ꯔꯥꯅꯤ ꯃꯃꯧꯗ ꯅꯤꯡꯉꯝꯗꯅ ꯌꯦꯡꯗꯨꯅ ꯁꯥꯎꯅ ꯆꯪꯁꯤꯜꯂꯛꯏ꯫ ꯃꯄꯤ ꯏꯔꯥ ꯆꯦꯜꯂꯒ, "ꯑꯩꯅ ꯏꯆꯥꯗ ꯏꯆꯥꯗꯧꯅ ꯅꯪꯕꯨ ꯑꯁꯨꯛ ꯊꯥꯖꯔꯒ?" ꯉꯥꯟꯊꯣꯏ ꯀꯞꯅ ꯀꯞꯅ, "ꯏꯃꯥ, ꯑꯩ ꯇꯧꯗꯤꯌꯦ, ꯃꯣꯏꯅ..." ꯍꯥꯏꯕ ꯂꯣꯏꯗ꯭ꯔꯤꯉꯩ ꯂꯛꯁꯃꯤꯅ ꯑꯃꯨꯛ ꯃꯔꯛ ꯊꯠꯂꯤ꯫ "ꯑꯩꯅ ꯍꯥꯏꯔꯣꯏꯅ ꯍꯥꯏꯗꯕꯅꯤ, ꯍꯧꯖꯤꯛꯇꯤ ꯀꯔꯤ ꯆꯥꯔꯦ?" ꯇꯝꯐꯥꯅ ꯑꯃꯨꯛ ꯃꯇꯦꯡ ꯄꯥꯡꯁꯤꯜꯂꯛꯏ꯫ "ꯁꯤꯒꯨꯝꯕ ꯃꯊꯣꯡ ꯃꯔꯝ ꯈꯪꯗꯕꯁꯤꯕꯨ ꯁꯤꯗ ꯊꯝꯒꯗ꯭ꯔꯣ? ꯇꯥꯃꯣꯅꯁꯨ ꯄꯥꯝꯗ꯭ꯔꯦ꯫ ꯏꯃꯨꯡꯁꯤꯒꯤ ꯃꯧ ꯑꯣꯏꯕꯗ ꯃꯇꯤꯛ ꯆꯥꯗ꯭ꯔꯦ ꯍꯥꯏꯅ ꯈꯜꯂꯦ ꯑꯩꯒꯤ ꯋꯥꯈꯜꯗꯗꯤ꯫" ꯀꯨꯟꯖꯣꯅ, "ꯉꯥꯏꯈꯣ, ꯉꯥꯏꯈꯣ, ꯑꯆꯨꯝ ꯑꯔꯥꯟ ꯊꯤꯒꯠꯈꯤꯁꯦ꯫ ꯏꯃꯧꯅ ꯂꯥꯜꯂꯦ, ꯑꯩꯅ ꯗꯟꯗꯤ ꯄꯤꯒꯅꯤ꯫ ꯃꯤꯇꯣꯞꯅ ꯂꯥꯜꯂꯦ, ꯃꯗꯨ ꯑꯩꯅ ꯂꯦꯝꯅ ꯊꯥꯔꯣꯏ꯫" ꯇꯝꯐꯥꯅ, "ꯁꯤꯗꯕꯨ ꯑꯃꯨꯛ ꯀꯔꯤ ꯈꯟꯗꯣꯛꯈꯤꯗꯣꯏꯅꯣ? ꯐꯣꯇꯣꯗ ꯎꯔꯕ ꯉꯥꯛꯇꯅꯤ꯫" ꯀꯨꯟꯖꯣ ꯁꯤꯟꯊꯣꯏꯕꯗ ꯑꯣꯟꯁꯤꯜꯂꯒ, "ꯅꯪ ꯑꯁꯤꯒꯤ ꯑꯆꯨꯝ ꯑꯔꯥꯜ ꯈꯪꯂꯕ꯭ꯔꯥ? ꯁꯤꯒꯤ ꯋꯥꯐꯝꯁꯤ ꯑꯩꯒꯤ ꯏꯃꯧꯅ ꯇꯧꯔꯝꯅꯤ ꯍꯥꯏꯕꯗꯤ ꯑꯩ ꯊꯥꯖꯗꯦ, ꯊꯥꯖꯕꯁꯨ ꯉꯝꯂꯣꯏ꯫ ꯊꯣꯏ ꯑꯩꯅ ꯃꯒꯨꯟ ꯆꯞ ꯆꯥꯅ ꯈꯪꯏ꯫ ꯃꯧ ꯑꯃ ꯑꯣꯏꯕꯒꯤ ꯃꯒꯨꯟ ꯉꯥꯛꯀꯗꯕ ꯏꯃꯧꯅꯤ꯫ ꯑꯗꯨꯒꯤꯁꯨ ꯃꯊꯛꯇ ꯀꯨꯏꯅ ꯁꯥꯡꯅ ꯑꯩꯒ ꯊꯦꯡꯅꯔꯛꯑꯕ, ꯑꯩꯅ ꯌꯨꯝꯁꯤꯒꯤ ꯃꯇꯤꯛ ꯆꯥꯕꯤ ꯃꯧꯅꯤ ꯈꯜꯂꯒ ꯃꯥꯕꯨ ꯃꯧ ꯑꯣꯏꯍꯟꯕꯅꯤ꯫" ꯔꯥꯅꯤ ꯈꯨꯝꯗꯦ꯫ ꯈꯪꯉꯤ ꯃꯥꯁꯨ ꯊꯣꯏꯅ ꯂꯥꯜꯂꯝꯒꯅꯤ ꯍꯥꯏꯕꯗꯤ ꯊꯥꯖꯗꯦ꯫ ꯃꯗꯨꯃꯛꯅ ꯎꯔꯤꯕ ꯐꯣꯇꯣꯗꯨꯗ ꯃꯥ ꯑꯉꯛꯄ ꯑꯣꯏꯕꯅꯤ꯫ ꯂꯛꯁꯃꯤꯅ, "ꯀꯀꯥ, ꯊꯥꯖꯗꯕ ꯀꯣꯝꯗ ꯉꯥꯁꯨ ꯂꯩꯕꯅꯦ꯫" ꯀꯨꯟꯖꯣ ꯂꯛꯁꯃꯤꯅ ꯍꯥꯏꯔꯤꯕꯗꯨ ꯇꯥꯗꯦ꯫ ꯃꯆꯥꯗ ꯑꯣꯟꯁꯤꯜꯂꯒ, "ꯅꯪ ꯅꯁꯥꯁꯨ ꯂꯥꯏꯔꯤꯛ ꯂꯥꯏꯁꯨ ꯍꯩꯔꯕꯅꯤ, ꯈꯔꯁꯨ ꯊꯤꯒꯠꯂꯨꯅꯦ꯫ ꯎꯔꯦ ꯍꯥꯏꯗꯨꯅ ꯑꯆꯨꯝꯕ ꯑꯣꯏꯒꯅꯤ ꯍꯥꯏꯕꯗꯤ ꯈꯜꯂꯨꯅꯨ꯫ ꯅꯪꯅ ꯊꯣꯏꯕꯨ ꯄꯥꯝꯃꯤ ꯅꯨꯡꯁꯤ ꯍꯥꯏꯅ ꯄꯨꯔꯛꯂꯕ ꯅꯠꯇ꯭ꯔꯥ? ꯑꯗꯨꯒꯤ ꯃꯊꯛꯇ ꯅꯈꯣꯏ ꯑꯅꯤ ꯍꯥꯟꯅ ꯅꯨꯡꯁꯤꯅꯔꯛꯄ ꯅꯠꯇꯦ꯫ ꯅꯪ ꯅꯁꯥꯅ ꯃꯥꯕꯨ ꯅꯨꯡꯉꯥꯏꯅ ꯊꯝꯅꯤ ꯍꯥꯏꯅ ꯄꯨꯔꯛꯂꯕꯅꯤ꯫ ꯏꯃꯧ ꯋꯥꯍꯟꯕ ꯌꯥꯔꯣꯏ꯫ ꯍꯌꯦꯡꯒꯤ ꯅꯨꯃꯤꯠꯇ ꯑꯁꯦꯡꯕ ꯈꯪꯅꯕ ꯍꯣꯠꯅꯧ꯫" ꯀꯨꯟꯖꯣ ꯑꯁꯤ ꯍꯥꯏꯔꯝꯂꯒ ꯊꯣꯛꯈ꯭ꯔꯦ꯫ ꯔꯥꯅꯤꯁꯨ ꯃꯇꯨꯡ ꯏꯟꯅꯈꯤ꯫ ꯁꯤꯟꯊꯣꯏꯕꯁꯨ ꯀꯔꯤꯁꯨ ꯍꯥꯏꯗꯅ ꯀꯥꯗ ꯆꯪꯈ꯭ꯔꯦ꯫ ꯂꯩꯍꯧꯔꯤꯕ ꯍꯥꯏꯕꯕꯨ ꯇꯝꯐꯥ, ꯂꯛꯁꯃꯤ, ꯉꯥꯟꯊꯣꯏ ꯃꯈꯣꯏ ꯑꯍꯨꯝꯇꯅꯤ꯫ ꯅꯨꯄꯤ ꯑꯅꯤꯗꯨꯁꯨ ꯆꯪꯈ꯭ꯔꯦ꯫ ꯀꯥꯗꯨꯗ ꯉꯥꯟꯊꯣꯏ ꯃꯇꯣꯝꯇꯅꯤ ꯂꯩꯔꯤꯕ꯫ ꯃꯈꯣꯏꯒꯤ ꯀꯥꯗꯁꯨ ꯆꯪꯕ ꯉꯝꯗ, ꯂꯦꯞꯄꯤꯕ ꯈꯣꯡꯐꯝꯗꯨꯗꯒꯤꯁꯨ ꯍꯦꯟꯗꯦ, ꯑꯗꯨꯝ ꯂꯩ꯫ ꯄꯨꯡ ꯐꯅ ꯊꯦꯡꯂꯦ꯫ ꯁꯤꯟꯊꯣꯏꯕꯁꯨ ꯃꯄꯥꯅ ꯍꯥꯏꯔꯝꯕꯒꯤ ꯃꯇꯨꯡ ꯏꯟꯅ ꯋꯥꯈꯜ ꯀꯌꯥ ꯈꯜꯂꯤ꯫ ꯉꯥꯟꯊꯣꯏ ꯆꯪꯂꯛꯇꯦ ꯍꯥꯏꯕ ꯐꯥꯎꯕ ꯀꯥꯎꯔꯦ꯫ ꯉꯥꯟꯊꯣꯏꯁꯨ ꯁꯣꯐꯥꯗꯨꯗ ꯃꯈꯣꯡ ꯇꯥꯁꯤꯟꯗꯨꯅ ꯐꯝꯃꯤ꯫ ꯑꯍꯤꯡꯗꯨꯃ ꯇꯨꯝꯊꯕꯁꯨ ꯇꯧꯗ ꯑꯗꯨꯃꯛ ꯂꯩ꯫ ꯃꯊꯪꯒꯤ ꯑꯌꯨꯛꯅꯤ꯫ ꯉꯥꯟꯊꯣꯏꯗꯤ ꯅꯣꯡꯉꯥꯜꯂꯝꯗꯥꯏꯗ ꯇꯨꯝꯊꯕꯅ ꯅꯣꯡꯉꯥꯜꯂꯤ ꯍꯥꯏꯕ ꯈꯪꯗ꯭ꯔꯦ꯫ ꯔꯥꯅꯤ ꯍꯧꯒꯠꯂꯛꯄꯗ ꯃꯃꯧꯅ ꯁꯣꯐꯥꯗ ꯅꯤꯡꯉꯥꯏꯗꯅ ꯇꯨꯝꯕꯗꯨ ꯎꯕꯗ ꯅꯨꯡꯉꯥꯏꯇꯕ ꯐꯥꯎꯔꯤ꯫ ꯇꯞꯅ ꯆꯪꯁꯤꯟꯗꯨꯅ, "ꯊꯣꯏ꯫" ꯉꯥꯟꯊꯣꯏ ꯃꯃꯤꯠ ꯇꯞꯅ ꯄꯥꯡꯊꯣꯔꯛꯏ꯫ ꯑꯍꯤꯡ ꯀꯞꯄꯨꯕꯒꯤ ꯃꯃꯤꯠ ꯃꯅꯥꯁꯨ ꯂꯣꯏꯅ ꯄꯣꯝꯂꯦ꯫ "ꯏꯃꯥ, ꯅꯪꯕꯨ ꯉꯔꯥꯡ ꯁꯤꯗ ꯇꯨꯝꯕ꯭ꯔꯣ? ꯑꯩꯗꯤ ꯈꯪꯍꯧꯗ꯭ꯔꯦ, ꯇꯨꯝꯊ ꯂꯩꯔꯝꯃꯦ꯫ ꯂꯥꯛꯑꯣ, ꯂꯥꯛꯑꯣ, ꯏꯔꯨ ꯃꯥꯏꯊꯖꯔꯔꯣ, ꯏꯃꯥ ꯊꯕꯛ ꯂꯣꯏꯁꯤꯟꯕꯤꯔꯒꯦ꯫" ꯉꯥꯟꯊꯣꯏꯁꯨ ꯍꯣꯏ ꯍꯥꯏꯗꯨꯅ ꯊꯣꯛꯈ꯭ꯔꯦ꯫ ꯀꯥꯗꯗꯤ ꯆꯪꯗꯦ꯫ ꯃꯥꯒꯤ ꯐꯤꯔꯣꯜ ꯃꯈꯩ ꯀꯥ ꯃꯆꯥ ꯑꯃꯗ ꯊꯝꯕꯅꯤ꯫ ꯀꯥꯗꯨꯗꯒꯤ ꯂꯧꯊꯣꯛꯂꯒ ꯅꯍꯥꯟꯋꯥꯏ ꯃꯥꯅ ꯂꯩꯔꯝꯕ ꯀꯥꯗꯨꯗ ꯏꯔꯨ ꯃꯥꯏꯊꯖꯔꯤ꯫ ꯐꯤ ꯑꯁꯦꯡꯕ ꯁꯦꯠꯇꯨꯅ ꯃꯥꯡꯗ ꯇꯔꯪ ꯇꯔꯪ ꯊꯣꯛꯂꯤꯕ ꯀꯣꯔꯧꯍꯟꯕ ꯏꯄꯥꯗ ꯌꯥꯏꯐ ꯃꯥꯡꯒꯣꯜ ꯅꯤꯖꯔꯤ꯫ ꯂꯣꯏꯔꯗꯨꯅ ꯆꯥ ꯂꯣꯟꯗꯨꯅ ꯃꯅꯦꯝ ꯃꯀꯨꯒꯤ ꯄꯤꯔꯝꯃꯒ ꯊꯣꯛꯈ꯭ꯔꯦ꯫ ꯅꯨꯄꯤ ꯑꯅꯤꯗꯨꯁꯨ ꯍꯥꯟꯅꯒꯤ ꯃꯇꯧꯒꯨꯝ ꯑꯗꯨꯝ ꯇꯨꯝꯂꯤ꯫ ꯍꯧꯒꯠꯄꯤꯕ ꯖꯥꯠ ꯅꯠꯇꯦ꯫ ꯁꯤꯟꯊꯣꯏꯕꯒꯤ ꯆꯥꯗꯤ ꯊꯅꯝꯗꯦ꯫ ꯃꯥ ꯀꯨꯝꯊꯔꯛꯑꯒ ꯄꯤꯒꯦ ꯈꯟꯅ ꯄꯤꯔꯝꯗꯕꯅꯤ꯫ ꯑꯗꯨꯒꯤꯁꯨ ꯃꯊꯛꯇ ꯁꯤꯟꯊꯣꯏꯕꯅ ꯃꯥꯒꯤ ꯃꯈꯨꯠ ꯆꯥꯗꯕꯗꯨꯗ ꯈꯧꯇꯛ ꯆꯥꯕꯅꯤ꯫ ꯀꯨꯟꯖꯣ ꯃꯥꯒꯤ ꯂꯦꯞꯇꯣꯞꯇ ꯀꯔꯤ ꯀꯔꯤꯅꯣ ꯈꯔ ꯌꯦꯡꯂꯒ ꯃꯣꯃꯣꯟ ꯅꯣꯛꯂꯛꯏ꯫ ꯂꯦꯞꯇꯣꯞꯇꯨ ꯑꯃꯨꯛ ꯈꯨꯝꯖꯤꯜꯂꯒ, "ꯃꯃꯥ, ꯇꯝꯐꯥ ꯍꯣꯏꯗꯨꯕꯨ ꯍꯧꯒꯠꯇ꯭ꯔꯤꯕ ꯖꯥꯠꯂꯣꯅꯦ? ꯄꯨꯡꯁꯦ ꯊꯦꯡꯉꯦꯅꯦ꯫" ꯔꯥꯅꯤꯅ, "ꯑꯩ ꯍꯧꯗꯣꯛꯂꯨꯔꯒꯦ ꯃꯣꯏ ꯄꯥꯕꯨꯡ꯫" "ꯅꯆꯥꯁꯨ ꯀꯧꯔꯛꯎ, ꯉꯁꯤꯗꯤ ꯋꯥ ꯂꯩꯈꯥꯏ ꯇꯥꯅ ꯉꯥꯡꯅꯕ ꯇꯥꯔꯦ꯫" ꯔꯥꯅꯤꯅ ꯇꯝꯐꯥꯒ ꯂꯛꯁꯃꯤꯒ ꯍꯧꯗꯣꯛꯂꯨꯔꯕ ꯇꯨꯡ ꯃꯆꯥꯕꯨ ꯑꯃꯨꯛ ꯀꯧꯔꯨꯔꯦ꯫ "ꯍꯥꯏꯔꯝꯃꯕꯅꯤ, ꯂꯥꯛꯑꯅꯤ꯫" ꯉꯥꯏꯍꯥꯛꯀꯤ ꯃꯇꯨꯡ ꯃꯌꯥꯝꯗꯨ ꯄꯨꯂꯞ ꯂꯩꯔꯦ꯫ ꯉꯥꯟꯊꯣꯏꯅ ꯆꯥ ꯄꯨꯔꯛꯇꯨꯅ ꯃꯈꯣꯏ ꯑꯍꯨꯝꯗ ꯄꯤꯔꯦ꯫ ꯇꯝꯐꯥꯒ ꯂꯛꯁꯃꯤꯒꯗꯤ ꯃꯣꯃꯣꯟꯀ ꯅꯣꯛꯂꯒ ꯂꯩꯔꯤꯕ ꯄꯣꯠꯅꯤ꯫ ꯀꯨꯟꯖꯣ ꯉꯥꯟꯊꯣꯏꯗ ꯑꯣꯟꯁꯤꯜꯂꯒ, "ꯏꯄꯥ ꯋꯥ ꯍꯥꯏꯒꯦ, ꯁꯦꯡꯅ ꯈꯨꯝꯃꯨꯀꯣ꯫" "ꯇꯥꯛꯄꯤꯌꯨ ꯕꯕꯥ꯫" ꯀꯨꯟꯖꯣꯅ, "ꯏꯆꯥ ꯂꯛꯁꯃꯤꯅ ꯐꯣꯇꯣ ꯎꯠꯄꯗ ꯅꯪꯒ ꯅꯨꯃꯤꯗꯥꯡ ꯋꯥꯏꯔꯝ ꯅꯣꯛꯂꯒ ꯋꯥꯔꯤ ꯁꯥꯔꯤꯕ ꯅꯨꯄꯥꯗꯨ ꯀꯅꯥꯅꯣ?" ꯉꯥꯟꯊꯣꯏ ꯃꯀꯨꯅ ꯂꯥꯟꯅ ꯂꯧꯔꯕ꯭ꯔꯥ ꯍꯥꯏꯅ ꯄꯥꯈꯠꯂꯤ꯫ ꯑꯗꯨꯕꯨ ꯇꯞꯅ, "ꯕꯕꯥ꯫" ꯂꯛꯁꯃꯤꯅ, "ꯍꯥꯏꯗꯧ ꯋꯥꯗꯣ ꯁꯠ ꯁꯠ ꯍꯥꯏꯌꯨ꯫" ꯉꯥꯟꯊꯣꯏꯅ ꯃꯈꯥ ꯇꯥꯔꯛꯏ, "ꯕꯕꯥ, ꯑꯩꯒ ꯍꯥꯟꯅ ꯈꯪꯅꯔꯝꯕ ꯗꯗꯥ ꯉꯝꯕꯒꯤ ꯃꯃꯥꯟꯅꯕ ꯗꯗꯥ ꯑꯦꯟꯊꯣꯅꯤꯅꯦ꯫ ꯅꯨꯡꯉꯥꯏꯔꯤꯕ꯭ꯔꯥ ꯍꯥꯏꯅ ꯍꯪꯂꯛꯄꯅꯦ꯫" ꯀꯨꯟꯖꯣ ꯅꯣꯛꯇꯨꯅ, "ꯑꯗꯨꯗꯤ ꯅꯪꯕꯨ ꯌꯨꯝꯗ ꯉꯥꯏꯍꯥꯛ ꯂꯩꯇꯅ ꯊꯤꯜꯂꯤꯕ ꯅꯨꯄꯥꯗꯨꯗꯤ?" "ꯕꯕꯥ, ꯀꯀꯥ ꯇꯣꯝꯕꯤꯅꯦ꯫ ꯊꯤꯟꯕꯤꯅꯕ ꯂꯩꯇꯕ ꯀꯥꯟꯗ ꯑꯩꯅ ꯊꯤꯜꯍꯟꯕꯅꯦ꯫" ꯂꯛꯁꯃꯤꯅ, "ꯉꯝꯃꯤ, ꯉꯝꯃꯤ, ꯃꯤꯁꯤꯡꯁꯦ ꯌꯥꯝ ꯉꯝꯃꯤ꯫ ꯃꯁꯥ ꯀꯟꯖꯅꯕ ꯂꯩꯊꯣꯛꯄꯗꯤ꯫" ꯉꯥꯟꯊꯣꯏ ꯔꯥꯅꯤꯗ ꯅꯨꯡꯉꯥꯏꯇꯅ ꯌꯦꯡꯂꯒ, "ꯏꯃꯥ, ꯑꯩꯅ ꯍꯥꯏꯔꯤꯁꯤ ꯑꯆꯨꯝꯕꯅꯦ꯫" ꯔꯥꯅꯤꯅ, "ꯑꯩꯁꯨ ꯈꯪꯉꯤꯅꯦ, ꯏꯃꯧ ꯂꯥꯟꯗꯦ ꯍꯥꯏꯕ꯫ ꯆꯠꯂꯣ, ꯆꯠꯂꯣ, ꯆꯥꯛ ꯊꯣꯡꯗꯣꯛꯂꯨꯔꯣ꯫ ꯑꯦꯟꯁꯥꯡꯗꯤꯅꯦ, ꯉꯥ ꯑꯣꯏꯅ ꯆꯥꯁꯤ꯫ ꯑꯦꯟꯁꯥꯡꯒ ꯊꯣꯡꯂꯨꯒꯤꯅꯨ꯫" ꯉꯥꯟꯊꯣꯏꯁꯨ ꯆꯪꯈ꯭ꯔꯦ꯫ ꯑꯗꯨꯕꯨ ꯃꯁꯥꯗꯤ ꯂꯩꯇꯥꯅ ꯂꯩꯕ ꯅꯠꯇꯦ꯫ ꯆꯪꯂꯨꯔꯒ ꯀꯔꯤ ꯍꯥꯏꯔꯛꯀꯅꯤ ꯈꯟꯗꯨꯅ꯫ ꯉꯥꯏꯍꯥꯛꯀꯤ ꯇꯨꯡꯗ ꯀꯨꯟꯖꯣꯅ ꯉꯥ ꯂꯩꯔꯨꯗꯨꯅ ꯆꯥꯛ ꯆꯥꯔꯤ꯫ ꯅꯨꯄꯤ ꯑꯅꯤꯗꯨꯗꯤ ꯐꯝꯃꯤ ꯍꯥꯏꯕꯇ ꯃꯉꯥꯏꯔꯦ꯫ ꯆꯥꯛ ꯍꯨꯕ ꯐꯥꯎꯕ ꯉꯝꯗꯦ꯫ ꯉꯥꯟꯊꯣꯏꯗꯤ ꯈꯪꯕ ꯅꯠꯇꯦ ꯃꯈꯣꯏ ꯑꯅꯤꯒꯤ ꯃꯇꯧꯗꯨ꯫ "ꯇꯝꯐꯥ, ꯀꯩꯗꯧꯔꯒꯦ ꯅꯣꯏ ꯑꯅꯤꯕꯣ? ꯆꯥꯛꯀ ꯑꯝꯇ ꯆꯥꯗ꯭ꯔꯗꯤ?" ꯔꯥꯅꯤꯗꯤ ꯊꯧꯁꯥꯗꯦ꯫ "ꯊꯣꯏ, ꯂꯥꯛꯑꯣ, ꯅꯪꯁꯨ ꯆꯥꯔꯣ ꯂꯥꯛꯑꯣ꯫ ꯏꯃꯧ ꯋꯥꯍꯟꯕꯒ ꯌꯥꯄꯣꯟꯇꯦ꯫ ꯃꯤ ꯀꯧꯔꯗꯕꯅꯤ ꯁꯤꯗꯒꯤꯗꯤ, ꯏꯃꯨꯡꯒꯤ ꯊꯕꯛ ꯏꯪꯈꯥꯡ ꯃꯇꯦꯡ ꯄꯥꯡꯅꯕ꯫" ꯉꯥꯟꯊꯣꯏꯅ, "ꯀꯔꯤꯒꯤ ꯃꯤ ꯀꯧꯗꯣꯏꯅꯣ ꯏꯃꯥ? ꯑꯩ ꯂꯩꯔꯤꯁꯤꯗꯤ, ꯄꯩꯁꯥ ꯄꯥꯝꯃꯨꯏꯗ꯫" "ꯄꯥꯝꯃꯨꯗꯦ, ꯄꯥꯝꯃꯨꯗꯦ, ꯁꯤꯗꯒꯤꯗꯤ ꯅꯨꯡꯉꯥꯏꯔꯅꯤ꯫" ꯅꯨꯡꯊꯤꯟꯒꯤ ꯃꯇꯝꯅꯤ꯫ ꯁꯤꯟꯊꯣꯏꯕ ꯉꯥꯟꯊꯣꯏꯕꯨ ꯀꯧꯅꯤꯡꯂꯕꯁꯨ ꯀꯧꯕꯗꯤ ꯉꯝꯗꯦ꯫ ꯃꯅꯥꯛ ꯆꯪꯕ ꯐꯥꯎꯕ ꯍꯨꯔꯥꯟ ꯂꯣꯟꯆꯠ ꯆꯠꯂꯨꯕ ꯑꯃꯒꯨꯝ ꯑꯗꯨꯝ ꯂꯩ꯫ ꯉꯥꯟꯊꯣꯏꯁꯨ ꯃꯥꯒꯤ ꯀꯥꯗ ꯆꯪꯗꯦ꯫ ꯊꯕꯛ ꯂꯣꯏꯁꯤꯜꯂꯒ ꯃꯈꯥꯒꯤ ꯁꯣꯐꯥꯗꯨꯗ ꯑꯗꯨꯝ ꯇꯨꯝꯃꯤ꯫ ꯉꯁꯤꯗꯤ ꯁꯤꯟꯊꯣꯏꯕ ꯉꯥꯟꯊꯣꯏ ꯆꯪꯂꯛꯇꯕꯗ ꯃꯁꯥꯗꯨ ꯂꯩꯇꯥꯗꯦ꯫ ꯃꯈꯥꯗ ꯂꯣꯏꯗ꯭ꯔꯤꯕ꯭ꯔꯥ ꯍꯥꯏꯅ ꯌꯦꯡꯕ ꯀꯨꯝꯊꯔꯛꯏ꯫ ꯑꯗꯨꯕꯨ ꯉꯥꯟꯊꯣꯏꯗꯤ ꯁꯣꯐꯥꯗ ꯅꯤꯡꯉꯥꯏꯗꯅ ꯇꯨꯝꯗꯨꯅ ꯂꯩꯔꯝꯃꯤ꯫ ꯁꯤꯟꯊꯣꯏꯕ ꯇꯞꯅ ꯆꯪꯁꯤꯟꯗꯨꯅ, "ꯊꯣꯏ!" ꯑꯃꯨꯛ ꯀꯧꯕꯗ ꯇꯥꯗꯦ꯫ ꯍꯟꯗꯛꯇꯤ ꯁꯤꯟꯊꯣꯏꯕ ꯉꯥꯟꯊꯣꯏꯕꯨ ꯄꯝꯗꯨꯅ ꯃꯊꯛꯇ ꯄꯨꯈꯠꯂꯛꯏ꯫ ꯑꯗꯨꯒ ꯐꯃꯨꯡꯗ ꯐꯖꯅ ꯇꯨꯝꯍꯜꯂꯤ꯫ ꯀꯨꯟꯖꯣꯅ, "ꯑꯩꯅ ꯍꯥꯏꯗꯨꯅꯤ, ꯑꯩꯒꯤ ꯏꯃꯧ ꯂꯥꯜꯂꯝꯃꯣꯏ ꯍꯥꯏꯕ ꯑꯩꯅ ꯈꯪꯉꯤ꯫" ꯔꯥꯅꯤꯅ, "ꯃꯣꯏ ꯕꯕꯥꯗꯤ ꯌꯥꯝꯅꯕꯨ ꯍꯩꯅ ꯇꯧꯔꯝꯃꯤꯅꯦ꯫" ꯀꯨꯟꯖꯣ ꯅꯣꯛꯂꯒ, "ꯑꯩꯅ ꯃꯇꯝ ꯀꯨꯏꯅꯗꯒꯤ ꯈꯜꯂꯛꯑꯕꯅꯤ, ꯉꯁꯤꯗꯤ ꯈꯪꯂꯦꯗꯅ꯫ ꯃꯣꯏꯅ ꯍꯦꯛꯇ ꯄꯪꯂꯥꯛ ꯂꯥꯛꯆꯕ ꯌꯥꯕ꯭ꯔꯥꯅꯦ? ꯇꯥꯡ 5 ꯑꯁꯤ ꯑꯩꯗꯤ ꯌꯧꯍꯟꯅꯤꯡꯂꯦꯗ꯫" "ꯑꯩꯁꯨꯅꯦ ꯃꯣꯏ ꯄꯥꯕꯨꯡ, ꯏꯅꯥꯎꯅꯤ ꯀꯥꯏꯅꯒ ꯍꯟꯅ ꯌꯦꯡꯕꯤꯒꯗꯕ ꯅꯠꯇꯦ꯫" ꯑꯍꯤꯡꯗꯨ ꯅꯣꯡ ꯈꯥꯛꯄꯒ ꯅꯨꯡꯁꯤꯠ ꯁꯤꯠꯄꯒꯅ ꯂꯣꯏꯔꯦ꯫ ꯉꯥꯟꯊꯣꯏꯗꯤ ꯃꯁꯥꯗꯨ ꯏꯪꯗꯨꯅ ꯇꯥꯁꯤꯜꯂꯤ꯫ ꯁꯤꯟꯊꯣꯏꯕ ꯉꯥꯟꯊꯣꯏ ꯏꯪꯂꯦ ꯈꯪꯉꯗꯨꯅ ꯇꯞꯅ ꯀꯣꯟꯁꯤꯟꯕꯤ꯫ ꯉꯥꯟꯊꯣꯏ ꯁꯤꯟꯊꯣꯏꯕꯒꯤ ꯃꯊꯥꯅꯨꯡꯗ ꯇꯥꯁꯤꯟꯗꯨꯅ ꯅꯤꯡꯉꯥꯏꯗꯅ ꯇꯨꯝꯂꯤ꯫ ꯃꯗꯨ ꯎꯕꯗ ꯁꯤꯟꯊꯣꯏꯕ ꯃꯣꯃꯣꯟ ꯅꯣꯛꯆꯩ꯫ ꯋꯥꯈꯜꯗꯁꯨ ꯈꯟꯖꯔꯤ, "ꯑꯩꯃꯨꯛ ꯐꯠꯇꯕ, ꯑꯩꯃꯨꯛ ꯃꯤꯅꯨꯡꯁꯤ ꯈꯪꯗꯕꯁꯦ ꯂꯩꯔꯝꯈꯤꯒꯗ꯭ꯔꯥ? ꯊꯋꯥꯏꯗꯒꯤꯁꯨ ꯍꯦꯟꯅ ꯅꯨꯡꯁꯤꯖꯕꯤ ꯃꯥꯕꯨ ꯑꯩꯅ ꯃꯤꯔꯥꯏꯔꯨꯕ꯫" ꯅꯣꯡꯉꯥꯜꯂꯛꯄꯗ ꯉꯥꯟꯊꯣꯏ ꯈꯪꯄ꯭ꯔꯦꯛ ꯈꯪꯉꯤ꯫ "ꯏꯃꯥ!" ꯉꯥꯟꯊꯣꯏꯅ ꯈꯪꯕꯗꯨ ꯎꯕꯗ ꯁꯤꯟꯊꯣꯏꯕ ꯃꯤꯀꯞ ꯊꯣꯛꯂꯛꯏ꯫ ꯉꯥꯟꯊꯣꯏꯗ ꯅꯣꯛꯁꯤꯜꯂꯒ, "ꯀꯩꯗꯧꯔꯒꯦ ꯊꯣꯏ? ꯈꯪꯉꯤꯔꯣ?" ꯉꯥꯟꯊꯣꯏꯗꯤ ꯁꯤꯟꯊꯣꯏꯕꯒꯤ ꯉꯁꯤꯒꯤ ꯃꯇꯧꯗꯨ ꯎꯕꯗ ꯉꯛꯅ ꯌꯦꯡꯗꯨꯅ ꯂꯩꯔꯤ꯫ ꯁꯤꯟꯊꯣꯏꯕꯁꯨ ꯍꯧꯒꯠꯇꯨꯅ ꯃꯥꯁꯨ ꯐꯃꯨꯡꯗꯨꯗ ꯉꯥꯟꯊꯣꯏꯒꯤ ꯃꯅꯥꯛꯇ ꯐꯝꯃꯒ, "ꯀꯩꯗꯧꯔꯒꯦ ꯍꯥꯏꯕ?" ꯉꯥꯟꯊꯣꯏ ꯀꯔꯤꯁꯨ ꯈꯨꯝꯗꯦ꯫ ꯑꯗꯨꯝ ꯉꯛꯅ ꯁꯤꯟꯊꯣꯏꯕꯗ ꯌꯦꯡꯗꯨꯅ ꯂꯩ꯫ "ꯑꯩꯁꯦ ꯑꯝꯇ ꯎꯗ꯭ꯔꯤꯕꯣ ꯅꯪꯕꯣ? ꯑꯌꯥ, ꯌꯦꯡꯂꯒ ꯑꯗꯨꯝ ꯂꯩ꯫ ꯑꯗꯨ ꯑꯣꯏꯗꯤ꯫" ꯑꯁꯤ ꯍꯥꯏꯔꯒ ꯉꯥꯟꯊꯣꯏꯒꯤ ꯈꯖꯥꯏꯗ ꯅꯨꯡꯁꯤꯅ ꯁꯤꯛꯏ꯫ ꯉꯥꯟꯊꯣꯏ ꯃꯈꯖꯥꯏꯗꯨ ꯅꯥꯜꯂꯒ ꯂꯩ꯫ ꯁꯤꯟꯊꯣꯏꯕꯅ, "ꯉꯁꯥꯏꯗꯩ ꯎꯪꯉ ꯂꯩꯕꯩꯅꯦ ꯑꯗꯣ, ꯈꯪꯉꯕ?" ꯉꯥꯟꯊꯣꯏ ꯇꯞꯅ, "ꯑꯩ ꯀꯃꯥꯏꯅ ꯁꯤꯗ ꯇꯨꯝꯂꯝꯃꯤꯕ?" "ꯅꯪꯗꯤ ꯀꯥꯏꯗꯩ ꯈꯪꯂꯅꯤ? ꯁꯤꯗꯧꯈꯩ ꯇꯨꯝꯂꯒ꯫ ꯑꯩꯅ ꯊꯥꯡꯉ ꯄꯨꯔꯛꯏꯕ, ꯑꯩ ꯅꯥꯛꯇ ꯇꯨꯝꯍꯟꯒꯦꯅ꯫" "ꯀꯩꯒꯤ? ꯅꯍꯥꯟꯈꯩꯅ ꯇꯨꯝꯍꯟꯅꯤꯡꯗ꯭ꯔꯒ ꯉꯁꯤꯅ ꯀꯩꯒꯤ? ꯏꯇꯨꯅꯦ ꯅꯨꯡꯁꯤꯔꯤꯕ꯫ ꯅꯨꯡꯁꯤꯗꯕꯒꯤ ꯅꯠꯇ꯭ꯔꯣ ꯀꯥꯗ ꯆꯪꯍꯟꯅꯤꯡꯗ꯭ꯔꯤꯗꯣ? ꯌꯥꯔꯦꯍꯦ, ꯅꯪ ꯃꯔꯩꯁꯤꯗꯤ꯫ ꯆꯠꯂꯣ, ꯏꯃꯥ ꯃꯇꯣꯝꯗ ꯉꯥꯏꯔꯝꯃꯅꯤ꯫ ꯅꯪꯅ ꯂꯣꯟꯕ ꯆꯥꯗꯣ ꯀꯨꯏꯔꯦ ꯊꯛꯇꯕ꯫ ꯉꯥꯟꯊꯣꯏꯁꯨ ꯏꯔꯨ ꯃꯥꯏꯊꯖꯔꯒ ꯊꯣꯛꯈꯤ꯫ ꯃꯥꯗꯤ ꯀꯔꯤꯁꯨ ꯈꯪꯕ ꯅꯠꯇꯦ꯫ ꯏꯃꯨꯡꯒꯤ ꯊꯕꯛ ꯏꯪꯈꯥꯡ ꯂꯣꯏꯁꯤꯜꯂꯤ꯫ ꯇꯝꯐꯥ ꯍꯧꯗꯣꯛꯀꯦ ꯍꯥꯏꯅ ꯃꯈꯣꯏꯒꯤ ꯀꯥꯗ ꯆꯪꯒꯦ ꯇꯧꯕꯗ ꯐꯣꯟ ꯋꯥꯔꯤ ꯁꯥꯕꯒꯤ ꯃꯈꯣꯜ ꯇꯥꯔꯛꯏ꯫ ꯃꯈꯥꯗ ꯏꯆꯦ ꯅꯪ ꯊꯣꯛꯄ ꯇꯧꯔꯣ꯫ ꯑꯩꯁꯨ ꯂꯥꯛꯅꯤꯡꯂꯕꯅꯦ ꯌꯨꯝꯗ꯫ ꯍꯩꯅꯗ꯭ꯔꯦ ꯁꯤꯗ ꯂꯩꯕ꯫ ꯃꯣꯏꯅ ꯆꯠꯄ ꯌꯥꯔꯣꯏ, ꯇꯝꯐꯥ ꯑꯃꯒ ꯋꯥꯔꯤ ꯁꯥꯟꯅꯅꯤ ꯍꯥꯏꯅ ꯂꯩꯔꯤꯅꯤ꯫ ꯃꯆꯦ ꯑꯗꯨꯅ, "ꯑꯩ ꯇꯧꯒꯦꯁꯦ ꯌꯦꯡꯉꯨ ꯃꯈꯥ ꯇꯥꯕ꯫ ꯅꯠꯇꯦꯅꯦ ꯅꯪꯕꯨ, ꯀꯔꯤꯃꯠꯇ ꯅꯪꯒꯤ ꯑꯣꯏꯕ ꯌꯥꯕ ꯈꯨꯗꯝ ꯑꯃꯠꯇ ꯊꯝꯍꯧꯗ꯭ꯔꯕꯣ ꯍꯥꯏꯕ?" ꯂꯛꯁꯃꯤꯅ, "ꯅꯪꯍꯧꯗ꯭ꯔꯦ ꯑꯝꯇ, ꯑꯩ ꯌꯥꯝ ꯁꯥꯎꯅꯤꯡꯉꯤꯕ ꯖꯥꯠꯅꯤꯀꯣ꯫ ꯐꯔꯦ ꯊꯝꯃꯣ, ꯑꯩ ꯊꯣꯛꯄ ꯇꯧꯔꯒꯦ꯫" ꯑꯕꯦꯒ ꯔꯣꯕꯥꯔꯠꯀꯁꯨ ꯂꯨꯍꯣꯡꯕꯒꯤ ꯃꯇꯝ ꯁꯨꯝ ꯅꯛꯁꯤꯜꯂꯛꯏ꯫ ꯍꯌꯦꯡꯗꯤ ꯑꯕꯦꯒꯤ ꯍꯩꯖꯤꯡ ꯈꯔꯥꯏ ꯄꯨꯕ ꯅꯨꯃꯤꯠꯅꯤ꯫ ꯑꯕꯦꯅ, "ꯏꯃꯥ, ꯊꯣꯏꯗꯣ ꯂꯥꯛꯇ꯭ꯔꯤꯁꯦ ꯀꯩꯒꯤꯅꯣ? ꯃꯥꯒꯤ ꯅꯝꯕꯔꯁꯨ ꯑꯣꯐ ꯂꯩ꯫" ꯃꯃꯥꯅ, "ꯂꯥꯛꯆꯅꯤꯗ꯫" ꯁꯣꯝꯗ ꯉꯥꯟꯊꯣꯏꯁꯨ ꯆꯠꯅꯅꯕ ꯀꯟꯅ ꯂꯣꯏꯁꯤꯜꯂꯤ꯫ ꯁꯤꯟꯊꯣꯏꯕ ꯉꯥꯟꯊꯣꯏꯒꯤ ꯃꯅꯥꯛꯇ ꯆꯪꯂꯛꯑꯒ, "ꯀꯥꯏ ꯆꯠꯇꯣꯏꯅꯣ ꯅꯪꯕꯣ?" "ꯑꯕꯦꯒꯤ ꯍꯩꯖꯤꯡꯄꯣꯠꯅꯦ꯫" "ꯑꯗꯨꯒ ꯑꯩꯉꯣꯟꯗ ꯍꯥꯏꯗꯕ?" "ꯑꯩꯅ ꯀꯧꯕ ꯈꯨꯝꯁꯨ ꯈꯨꯝꯂꯛꯑꯣꯏ꯫ ꯗꯥ ꯔꯣꯕꯔꯠꯀꯤ ꯏꯟꯚꯥꯏꯇꯦꯁꯟꯁꯨ ꯐꯪꯂꯝꯅꯤ꯫" ꯁꯤꯟꯊꯣꯏꯕ ꯅꯣꯛꯂꯒ, "ꯀꯌꯥꯗꯅꯣ ꯌꯦꯡꯉꯣꯁꯦ, ꯈꯨꯝꯗꯦ ꯀꯥꯏꯅ꯫" ꯉꯥꯟꯊꯣꯏ ꯋꯥꯗꯤ ꯄꯥꯛꯅ ꯉꯥꯡꯗꯦ꯫ ꯃꯔꯨ ꯑꯣꯏꯕ ꯍꯥꯏꯗꯕ ꯌꯥꯗꯕꯗꯨꯈꯛꯅꯤ ꯍꯥꯏꯔꯤꯕ꯫ "ꯂꯣꯏꯁꯤꯟꯕꯤꯔꯨꯔꯣ꯫" ꯁꯤꯟꯊꯣꯏꯕ ꯉꯥꯟꯊꯣꯏꯒꯤ ꯃꯑꯣꯡꯗꯨ ꯈꯔꯗꯤ ꯅꯨꯡꯉꯥꯏꯖꯗꯦ꯫ ꯑꯗꯨꯃꯛꯄꯨ ꯀꯔꯤꯁꯨ ꯍꯥꯏꯗꯕꯤ ꯂꯣꯏꯁꯤꯟꯕ ꯍꯧꯏ꯫ ꯃꯈꯣꯏ ꯑꯅꯤꯁꯨ ꯂꯣꯏꯁꯤꯟꯗꯨꯅ ꯑꯕꯦꯍꯣꯏꯗ ꯂꯥꯛꯏ꯫ ꯑꯕꯦꯅ, "ꯀꯩꯅꯣꯕ ꯅꯣꯏꯅꯤꯅ ꯑꯁꯨꯛ ꯊꯦꯡꯂꯤꯁꯦ?" ꯉꯥꯟꯊꯣꯏꯅ, "ꯅꯪꯅꯕ ꯍꯣꯠꯅꯕꯅꯦ, ꯍꯦꯛꯇ ꯌꯥꯗꯦ ꯇꯧꯔꯤꯁꯦ꯫" ꯁꯤꯟꯊꯣꯏꯕꯅ, "ꯂꯨꯍꯣꯡꯕꯗꯤ ꯅꯣꯡꯉꯥꯟꯗ꯭ꯔꯤꯀꯥꯟꯗꯒꯤ ꯂꯥꯛꯀꯦꯁꯦ꯫" ꯑꯕꯦꯅ, "ꯅꯨꯡꯉꯥꯏꯕꯤꯔꯦꯍꯦ, ꯃꯤ ꯉꯁꯤ ꯊꯣꯏ ꯁꯤꯗ ꯂꯩꯍꯟꯗꯣꯏꯅꯤꯅꯦ꯫" ꯁꯤꯟꯊꯣꯏꯕꯅ, "ꯌꯥꯔꯣꯏꯍꯦ, ꯉꯁꯤ ꯊꯕꯛ ꯂꯩ꯫" ꯑꯕꯦꯅ, "ꯀꯩ ꯊꯕꯛ? ꯌꯥꯝ ꯆꯤꯜꯂꯕꯣ ꯍꯥꯏꯁꯦ?" ꯉꯥꯟꯊꯣꯏ ꯋꯥꯔꯤꯗꯨꯗ ꯌꯥꯎꯁꯤꯜꯂꯨꯗꯦ, ꯇꯨꯃꯤꯟꯅ ꯑꯗꯨꯝ ꯂꯩꯔꯦ꯫ ꯃꯈꯣꯏꯁꯨ ꯏꯃꯨꯡꯗ ꯆꯪꯂꯛꯏ꯫ ꯉꯥꯟꯊꯣꯏꯅ, "ꯑꯕꯦ, ꯑꯩꯗꯤ ꯀꯔꯤ ꯄꯤꯗꯣꯏꯅꯣ ꯈꯪꯗ꯭ꯔꯦ꯫ ꯄꯣꯠ ꯂꯩꯐꯝꯁꯨ ꯈꯪꯗꯦ꯫ ꯄꯩꯁꯥ ꯑꯣꯏꯅ ꯄꯤꯔꯒꯦꯀꯣ꯫ ꯁꯦ, ꯌꯥꯝꯕꯕꯨꯗꯤ ꯅꯠꯇꯦ, ꯁꯦꯟ ꯑꯣꯏꯅ ꯅꯈꯨꯠꯇ ꯄꯥꯏꯖꯅꯕꯅ ꯇꯧꯕꯅꯦ꯫" ꯑꯕꯦꯅ, "ꯑꯩꯗꯤ ꯅꯉꯣꯟꯗ ꯄꯣꯠ ꯄꯤꯅꯕ ꯏꯟꯚꯥꯏꯠ ꯇꯧꯕ ꯅꯠꯇꯦꯀꯣ, ꯅꯪ ꯎꯅꯤꯡꯕꯒꯤ ꯇꯧꯕꯅꯦ꯫ ꯇꯜꯂꯦ, ꯄꯩꯁꯥꯒ ꯄꯤꯔꯛꯀꯅꯨ꯫" ꯁꯤꯟꯊꯣꯏꯕꯅ, "ꯂꯧꯁꯤꯜꯂꯣ ꯑꯕꯦ, ꯑꯗꯨꯃꯥꯏꯅ ꯇꯧꯅꯨꯀꯣ꯫ ꯑꯩꯈꯣꯏ ꯂꯨꯍꯣꯡꯕꯒ ꯂꯥꯛꯆꯔꯣꯏ, ꯅꯪꯅ ꯁꯤ ꯂꯧ ꯍꯥꯏꯕ ꯌꯥꯗ꯭ꯔꯗꯤ꯫" ꯑꯁꯨꯝꯅ ꯍꯧꯈꯤꯗꯨꯅ ꯅꯨꯃꯤꯗꯥꯡ ꯋꯥꯏꯔꯝ ꯑꯣꯏꯁꯤꯜꯂꯛꯏ꯫ ꯁꯤꯟꯊꯣꯏꯕꯒ ꯉꯥꯟꯊꯣꯏꯒꯁꯨ ꯆꯠꯅꯕ ꯊꯣꯛꯂꯛꯏ꯫ ꯉꯥꯟꯊꯣꯏꯅ, "ꯐꯖꯅ ꯂꯩꯌꯨꯀꯣ, ꯑꯩꯈꯣꯏ ꯉꯟꯇꯥ ꯂꯥꯛꯇꯣꯏꯅꯤꯀꯣ꯫" ꯑꯕꯦꯅ, "ꯍꯣꯏ, ꯑꯩꯁꯨ ꯆꯪꯉꯒꯦꯀꯣ꯫" ꯉꯥꯟꯊꯣꯏꯁꯨ ꯒꯥꯔꯤ ꯀꯥꯗꯨꯅ ꯆꯠꯄ ꯍꯧꯏ꯫ ꯑꯕꯦꯍꯣꯏꯒꯤ ꯃꯅꯥꯛ ꯏꯂꯥꯞ ꯂꯥꯞꯅꯗꯅ ꯅꯨꯄꯥ ꯑꯃ ꯌꯥꯝ ꯋꯥꯅ ꯆꯠꯄꯗꯨ ꯎꯔꯨꯔꯦ꯫ ꯉꯥꯟꯊꯣꯏꯅ, "ꯒꯥꯔꯤ ꯑꯝꯇ ꯈꯥꯝꯃꯣ꯫" ꯁꯤꯟꯊꯣꯏꯕ ꯉꯥꯟꯊꯣꯏꯗ ꯌꯦꯡꯂꯛꯏ꯫ "ꯀꯩꯗꯧꯔꯒꯦ?" ꯒꯥꯔꯤꯗꯨ ꯈꯥꯝꯂꯒ ꯉꯥꯟꯊꯣꯏꯁꯨ ꯀꯨꯝꯊꯗꯨꯅ ꯅꯨꯄꯥ ꯑꯗꯨꯒꯤ ꯃꯅꯥꯛꯇ ꯆꯪꯁꯤꯜꯂꯤ꯫ ꯃꯅꯥꯛꯇ ꯌꯧꯗ꯭ꯔꯤꯉꯩꯗ ꯁꯤꯟꯊꯣꯏꯕꯅ ꯈꯪꯀꯧ ꯀꯧꯔꯛꯏ꯫ "ꯊꯣꯏ, ꯂꯥꯛꯑꯣ ꯁꯣꯝꯗ, ꯊꯨꯔꯦ꯫" ꯉꯥꯟꯊꯣꯏ ꯑꯁꯣꯟꯕ ꯅꯨꯄꯥꯗꯨ ꯌꯦꯡꯂꯝꯗ ꯑꯃꯨꯛ ꯍꯟꯅ ꯌꯨꯝꯗ ꯍꯜꯂꯦ꯫ ꯑꯗꯨꯕꯨ ꯉꯥꯟꯊꯣꯏꯒꯤ ꯃꯁꯥꯗ ꯆꯤꯡꯅꯕꯅ ꯊꯜꯂꯤ, ꯂꯩꯍꯧꯔꯤꯕ ꯅꯨꯄꯥꯗꯨ ꯀꯅꯥꯅꯣ ꯍꯥꯏꯅ꯫ ꯌꯨꯝ ꯌꯧꯕꯒ ꯏꯃꯨꯡꯗ ꯊꯨꯅ ꯆꯪꯈ꯭ꯔꯦ꯫ ꯁꯤꯟꯊꯣꯏꯕ ꯆꯪꯁꯤꯟꯗꯨꯅ, "ꯀꯩꯗꯧꯔꯒꯦ ꯏꯃꯥ?" ꯔꯥꯅꯤꯅ, "ꯊꯣꯏꯕ, ꯀꯔꯤ ꯍꯥꯏꯗꯣꯏꯅꯣ ꯈꯪꯗ꯭ꯔꯦ ꯏꯃꯥ꯫ ꯅꯪꯅ ꯇꯧꯔꯤꯕꯁꯤ ꯀꯔꯤꯅꯣ?" ꯂꯛꯁꯃꯤꯗꯤ ꯀꯞꯁꯤꯟꯅꯗꯨꯅ ꯂꯩ꯫ ꯉꯥꯟꯊꯣꯏꯅ, "ꯀꯩꯗꯧꯔꯒꯦ ꯏꯃꯥ?" ꯔꯥꯅꯤ ꯀꯞꯂꯒ, "ꯏꯕꯦꯝꯃ ꯂꯛꯁꯃꯤ, ꯉꯁꯤ ꯍꯣꯁꯄꯤꯇꯥꯜꯗ ꯆꯠꯂꯨꯕꯅꯤ, ꯃꯁꯥ ꯋꯥꯏ ꯁꯪꯗ꯭ꯔꯦ ꯍꯥꯏꯍꯦ꯫" ꯉꯥꯟꯊꯣꯏ ꯉꯛꯅ, "ꯀꯩꯅꯣ ꯍꯥꯏꯁꯤꯕꯣ?" ꯁꯤꯟꯊꯣꯏꯕꯅ, "ꯑꯗꯨꯒ ꯏꯃꯥꯅ ꯀꯞꯂꯤꯗꯨꯅ ꯀꯩꯒꯤ?" ꯔꯥꯅꯤ ꯉꯥꯟꯊꯣꯏꯗ ꯌꯦꯡꯂꯒ, "ꯊꯣꯏ, ꯏꯃꯥ ꯀꯔꯤ ꯍꯥꯏꯌꯨ ꯍꯥꯏꯕꯅꯣ?" ꯉꯥꯟꯊꯣꯏ ꯆꯤꯡꯅꯅ ꯂꯛꯁꯃꯤꯗ ꯌꯦꯡꯉꯤ꯫ ꯑꯗꯨꯒ ꯔꯥꯅꯤꯗ ꯑꯣꯟꯁꯤꯜꯂꯒ, "ꯍꯥꯏꯌꯨ ꯏꯃꯥ, ꯏꯃꯥꯅ ꯍꯥꯏꯅꯤꯡꯕꯗꯣ꯫" ꯔꯥꯅꯤꯅ, "ꯑꯉꯥꯡ ꯑꯁꯤꯒꯤ ꯃꯄꯥꯗꯣ ꯊꯣꯏꯕꯅꯤ ꯍꯥꯏꯌꯦ꯫ ꯏꯃꯥꯕꯨ ꯀꯔꯤ ꯍꯥꯏꯌꯨ ꯍꯥꯏꯕꯅꯣ ꯊꯣꯏ?" ꯔꯥꯅꯤꯒꯤ ꯋꯥꯗꯨ ꯇꯥꯕꯗ ꯁꯤꯟꯊꯣꯏꯕ ꯉꯛꯅ ꯑꯃꯗꯤ ꯁꯥꯎꯅꯤꯡꯅ ꯂꯛꯁꯃꯤꯗ ꯌꯦꯡꯉꯤ꯫ ꯂꯛꯁꯃꯤꯗꯤ ꯂꯨꯛꯊꯔꯒ ꯂꯩ꯫ ꯉꯥꯟꯊꯣꯏ ꯂꯛꯁꯃꯤꯒꯤ ꯃꯅꯥꯛꯇ ꯆꯪꯁꯤꯜꯂꯒ, "ꯂꯛꯁꯃꯤ, ꯍꯥꯏꯔꯤꯕ ꯋꯥꯐꯝꯁꯦ ꯑꯆꯨꯝꯕ꯭ꯔꯥ?" ꯂꯛꯁꯃꯤ ꯀꯞꯁꯤꯟꯅꯗꯨꯅ, "ꯆꯨꯝꯃꯤ ꯏꯅꯝꯃ꯫" ꯉꯥꯟꯊꯣꯏ ꯇꯞꯅ ꯁꯤꯟꯊꯣꯏꯕꯗ ꯌꯦꯡꯂꯒ, "ꯗꯗꯥ꯫" ꯁꯤꯟꯊꯣꯏꯕ ꯁꯥꯎꯅ, "ꯅꯔꯝꯆꯠꯇꯤ ꯂꯨꯗ꯭ꯔꯒ ꯑꯩꯉꯣꯟꯗꯒꯁꯨ ꯊꯪꯖꯤꯜꯂꯤꯕ?" ꯂꯛꯁꯃꯤꯅ, "ꯁꯤꯕꯨ ꯑꯩꯒꯤ ꯏꯔꯥꯜꯂꯣ? ꯇꯥꯃꯣꯅ ꯏꯅꯝꯃ ꯃꯤꯔꯥꯏꯕ ꯃꯇꯝꯗꯨꯗ ꯊꯣꯛꯄꯅꯤ꯫" ꯁꯤꯟꯊꯣꯏꯕ ꯂꯛꯁꯃꯤꯒꯤ ꯃꯅꯥꯛꯇ ꯆꯪꯁꯤꯜꯂꯒ, "ꯂꯥꯛꯑꯣ ꯑꯗꯨꯗꯤ꯫" ꯃꯌꯥꯝꯗꯨ ꯄꯥꯈꯠꯅꯔꯦ꯫ ꯉꯥꯟꯊꯣꯏꯅ, "ꯗꯗꯥ, ꯀꯥꯏꯗꯅꯣ?" "ꯍꯣꯁꯄꯤꯇꯥꯜꯗꯅꯦ꯫" ꯂꯛꯁꯃꯤ ꯄꯥꯈꯠꯅ, "ꯀꯩꯗꯧꯕꯅꯣ? ꯑꯩ ꯍꯜꯂꯛꯄꯗ ꯉꯥꯏꯔꯤ꯫" ꯁꯤꯟꯊꯣꯏꯕꯅ, "ꯑꯗꯨꯅ ꯅꯇꯣꯝꯇ ꯆꯠꯄꯅꯦ, ꯑꯩꯒ ꯑꯃꯨꯛ ꯆꯠꯁꯦ꯫" ꯂꯛꯁꯃꯤ ꯃꯆꯥꯗꯨ ꯄꯥꯈꯠꯅ, "ꯑꯩ ꯉꯝꯃꯣꯏꯌꯦ ꯆꯠꯄ, ꯊꯥꯗꯣꯛꯎꯈꯨꯁꯦ꯫" ꯁꯤꯟꯊꯣꯏꯕ ꯆꯠꯂꯝꯕꯗꯒꯤ ꯆꯞ ꯂꯦꯞꯄꯤ꯫ "ꯑꯗꯨꯗꯤ ꯍꯥꯏꯌꯣ, ꯑꯉꯥꯡꯁꯤꯒꯤ ꯃꯄꯥ ꯀꯅꯥꯅꯣ?" ꯂꯛꯁꯃꯤꯅ, "ꯑꯉꯥꯡꯁꯤꯒꯤ ꯃꯄꯥꯗꯤ ꯇꯥꯃꯣꯅꯦ꯫" ꯁꯤꯟꯊꯣꯏꯕ ꯂꯛꯁꯃꯤꯒꯤ ꯃꯃꯥꯏꯗ ꯈꯨꯄꯥꯛꯅ ꯊꯥꯏ꯫ "ꯀꯩ ꯃꯆꯥ ꯆꯥꯎꯅꯕ ꯌꯣꯛꯂꯒ ꯃꯄꯨꯗ ꯑꯣꯟꯁꯤꯟꯗꯨꯅ ꯆꯥꯕ?" ꯂꯛꯁꯃꯤꯁꯨ ꯍꯟꯗꯦ꯫ "ꯇꯥꯃꯣꯅ ꯑꯩꯕꯨ ꯐꯨꯔꯕꯁꯨ ꯆꯦꯟꯕ ꯌꯥꯔꯣꯏꯌꯦ꯫" ꯁꯤꯟꯊꯣꯏꯕꯅ, "ꯑꯗꯨꯗꯤ ꯂꯥꯎꯅꯦ, ꯍꯣꯁꯄꯤꯇꯥꯜꯗ ꯑꯩꯒ ꯄꯨꯟꯅ ꯆꯠꯁꯦ꯫" ꯂꯛꯁꯃꯤꯅ, "ꯑꯩ ꯉꯝꯃꯣꯏ꯫" ꯉꯥꯟꯊꯣꯏꯅ, "ꯀꯔꯤꯒꯤ ꯉꯝꯃꯣꯏꯗꯧꯔꯤꯕ?" ꯂꯛꯁꯃꯤꯅ, "ꯅꯣꯏ ꯌꯥꯝ ꯊꯥꯖꯗꯕ꯭ꯔꯥ?" ꯀꯨꯟꯖꯣ ꯃꯣꯡ ꯍꯥꯗꯅ, "ꯀꯥꯡꯈꯗ ꯂꯤꯟ ꯀꯨꯜꯂꯤꯅꯦ ꯃꯃꯥ, ꯅꯅꯥꯎ ꯅꯨꯄꯤ ꯀꯧ꯫" ꯔꯥꯅꯤꯁꯨ ꯃꯅꯥꯎ ꯅꯨꯄꯤ ꯀꯧꯗꯨꯅ ꯋꯥꯔꯤ ꯀꯨꯞꯅ ꯁꯥꯟꯅꯔꯦ꯫ ꯀꯔꯤꯗꯤ ꯍꯥꯏꯔꯨꯅꯤ, ꯃꯈꯣꯏꯅ ꯇꯧꯈꯤꯕ ꯃꯌꯥꯝꯗꯨ ꯀꯨꯟꯖꯣꯅ ꯀꯦꯃꯦꯔꯥꯗ ꯂꯣꯏꯅ ꯌꯦꯡꯃꯤꯟꯅꯔꯦ꯫ ꯉꯥꯟꯊꯣꯏꯗꯤ ꯈꯟꯖꯤꯜꯂꯨꯗꯦ꯫ ꯃꯗꯨ ꯎꯕꯗ ꯉꯛꯄꯅ ꯂꯣꯏꯔꯦ꯫ ꯃꯥꯒꯤ ꯏꯃꯨꯡꯗ CCTV camera ꯈꯤꯜꯂꯤ ꯈꯪꯕ ꯅꯠꯇꯦ꯫ ꯊꯃꯣꯏꯗꯗꯤ ꯍꯔꯥꯎꯖꯩ꯫ ꯃꯀꯨꯅ ꯃꯥꯕꯨ ꯃꯆꯥꯃꯛꯅꯤ ꯈꯟꯅ ꯅꯨꯡꯁꯤꯅ ꯇꯧꯕꯤ ꯍꯥꯏꯕ ꯅꯤꯡꯁꯤꯡꯂꯛꯏ꯫ ꯅꯣꯡꯃ ꯃꯥꯒꯤ ꯈꯨꯗꯣꯡꯊꯤꯕ ꯅꯨꯃꯤꯠꯇ ꯅꯨꯄꯥꯗꯨꯅ ꯋꯥꯜꯗ ꯌꯦꯡꯂꯒ ꯊꯨꯅ ꯊꯣꯛꯈꯤꯕꯗꯨ꯫ ꯄꯨꯟꯁꯤꯁꯦ ꯑꯁꯨꯝꯅ ꯂꯦꯜꯂꯗꯔꯥ ꯈꯜꯂꯨꯕꯅꯤ꯫ ꯑꯗꯨꯕꯨ ꯃꯄꯨ ꯃꯍꯥꯛꯅ ꯆꯥꯟꯕꯤꯔꯦ꯫ ꯂꯛꯁꯃꯤꯗꯤ ꯆꯠꯂꯣꯏ ꯍꯥꯏꯅ ꯁꯨꯡꯊꯣꯛ ꯊꯣꯛꯂꯛꯇꯦ꯫ ꯔꯥꯅꯤꯅ, "ꯀꯩꯗꯧꯔꯦ ꯂꯛꯁꯃꯤ?" ꯂꯛꯁꯃꯤ ꯀꯞꯂꯒ, "ꯃꯥꯕꯣꯛ, ꯑꯩꯕꯨ ꯅꯃꯧ ꯅꯨꯄꯤ ꯑꯣꯏꯅ ꯂꯧꯁꯤꯟꯕꯤꯌꯨ꯫ ꯑꯩ ꯌꯥꯝ ꯋꯥꯏꯌꯦ꯫" ꯂꯛꯁꯃꯤꯒꯤ ꯁꯦꯝꯖꯤꯟ ꯁꯥꯖꯤꯟꯕ ꯋꯥꯍꯩꯗ ꯔꯥꯅꯤ ꯇꯥꯈꯤꯗ꯭ꯔꯦ꯫ "ꯅꯪꯒ ꯑꯩꯒ ꯀꯔꯤ ꯃꯔꯤ ꯊꯣꯛꯅꯗꯅ ꯑꯩꯅ ꯅꯪ ꯂꯧꯁꯤꯟꯒꯗꯧꯔꯤꯕ? ꯑꯩꯒꯤꯗꯤ ꯏꯆꯥꯊꯣꯏ ꯂꯩꯔꯤꯁꯤꯗꯤ꯫" ꯂꯛꯁꯃꯤ ꯈꯣꯟ ꯈꯔ ꯀꯜꯂꯞ, "ꯅꯨꯄꯤꯒꯤ ꯄꯨꯟꯁꯤꯕꯨ ꯀꯔꯤꯁꯨ ꯑꯣꯏꯅ ꯈꯟꯗꯕ ꯅꯪꯁꯨ ꯅꯨꯄꯤꯅꯦ꯫ ꯅꯣꯡꯃꯗꯤꯅꯦ ꯃꯗꯨꯒꯤ ꯃꯍꯩ ꯐꯪꯕ ꯑꯣꯏꯌꯨ꯫" ꯔꯥꯅꯤ ꯊꯋꯥ ꯁꯥꯗꯅ ꯂꯛꯁꯃꯤꯒꯤ ꯈꯨꯗꯥꯡꯗꯨ ꯄꯥꯏꯗꯨꯅ ꯆꯤꯡꯊꯣꯔꯛꯏ꯫ ꯑꯗꯨꯒ ꯂꯦꯞꯇꯣꯞꯇꯨ ꯊꯥꯗꯨꯅ ꯌꯦꯡꯍꯜꯂꯤ꯫ "ꯅꯍꯥꯛꯅ ꯆꯨꯝꯅ ꯅꯨꯄꯤ ꯃꯆꯥꯅꯤ, ꯏꯀꯥꯏꯅꯤ ꯍꯥꯏꯗꯨꯅꯅꯦ, ꯆꯤꯟꯅ ꯍꯥꯏꯗꯨꯅ ꯏꯃꯧ ꯂꯥꯟꯗꯦ ꯇꯥꯛꯄꯅꯤ꯫ ꯉꯁꯤꯗꯤ ꯅꯃꯤꯠꯃꯛꯅ ꯌꯦꯡꯂꯣ꯫" ꯇꯝꯐꯥꯒ ꯂꯛꯁꯃꯤꯒꯅ ꯇꯧꯈꯤꯕ ꯃꯌꯥꯝꯗꯨ ꯂꯣꯏꯅ ꯎꯔꯦ꯫ ꯅꯨꯄꯤ ꯑꯅꯤꯗꯨꯗꯤ ꯃꯃꯥꯏ ꯅꯣꯡꯈꯠꯄ ꯐꯥꯎꯕ ꯉꯝꯗ꯭ꯔꯦ꯫ ꯔꯥꯅꯤꯅ, "ꯊꯣꯏꯕꯅ ꯅꯉꯣꯟꯗ ꯅꯨꯃꯤꯠꯇꯨꯗ ꯈꯨꯠ ꯊꯥꯗ꯭ꯔꯤꯕꯗꯣ ꯅꯨꯄꯤꯅꯤ ꯍꯥꯏꯗꯨꯅ ꯑꯩꯈꯣꯏꯅ ꯊꯦꯝꯕꯅꯤ꯫" ꯂꯦꯞꯇꯣꯞꯇꯨ ꯂꯛꯁꯃꯤꯗ ꯈꯔ ꯏꯟꯁꯤꯜꯂꯒ, "ꯅꯪꯒꯤ ꯑꯉꯥꯡ ꯑꯗꯨꯒꯤ ꯃꯄꯥ ꯀꯔꯝꯕꯅꯣ ꯁꯤꯒꯤ ꯃꯔꯛꯁꯤꯗ?" ꯂꯛꯁꯃꯤ ꯈꯨꯝꯐꯝ ꯈꯪꯗ꯭ꯔꯦ, ꯇꯨꯃꯤꯟꯅ ꯂꯨꯛꯊꯗꯨꯅ ꯂꯩ꯫ ꯔꯥꯅꯤ ꯑꯃꯨꯛꯀꯁꯨ ꯃꯈꯥ ꯇꯥꯔꯛꯏ꯫ "ꯇꯝꯐꯥ, ꯉꯁꯤꯗꯤ ꯃꯥꯕꯣꯛ ꯋꯥ ꯍꯥꯏꯒꯦ꯫ ꯉꯁꯤ ꯍꯥꯏꯕ ꯅꯨꯃꯤꯠ ꯑꯁꯤꯗꯒꯤ ꯅꯪ ꯑꯩꯒꯤ ꯌꯨꯝꯗ ꯈꯣꯡꯒꯨꯜ ꯇꯥꯒꯦ ꯈꯟꯒꯅꯨ꯫ ꯃꯥꯕꯣꯛꯅ ꯅꯪꯕꯨ ꯊꯥꯖꯕ ꯊꯝꯗꯨꯅ ꯅꯅꯝꯃꯕꯨ ꯁꯤꯟꯅꯔꯝꯕꯅꯤ꯫ ꯑꯗꯨꯒ ꯃꯁꯤꯒꯤ ꯑꯣꯟꯅ ꯇꯩꯅꯕꯗ꯫" ꯁꯨꯝ ꯁꯨꯝ ꯍꯧꯈꯤꯗꯨꯅ ꯊꯥ ꯈꯔ ꯍꯦꯜꯂꯛꯑꯦ꯫ ꯔꯣꯕꯥꯔꯠꯀ ꯑꯕꯦꯒꯁꯨ ꯂꯨꯍꯣꯡꯕ ꯂꯣꯏꯈ꯭ꯔꯦ꯫ ꯅꯣꯡꯃ ꯃꯈꯣꯏ ꯑꯅꯤꯁꯨ ꯀꯣꯏꯔꯨꯁꯤ ꯍꯥꯏꯗꯨꯅ ꯁꯤꯟꯊꯣꯏꯕ ꯍꯣꯏꯗ ꯂꯥꯛꯏ꯫ ꯌꯨꯝꯁꯦ ꯗꯤꯃꯥꯟ ꯆꯥꯎ ꯂꯩꯇ꯭ꯔꯣ? ꯉꯥꯟꯊꯣꯏꯁꯨ ꯃꯤ ꯂꯥꯛꯄ ꯃꯈꯣꯜ ꯇꯥꯏ ꯍꯥꯏꯗꯨꯅ ꯊꯣꯛꯂꯛꯏ꯫ ꯅꯣꯏ ꯑꯣꯏꯔꯦ ꯗꯤꯃꯥꯟ ꯆꯥꯎ ꯀꯥꯏꯅ ꯀꯅꯥ ꯁꯥꯕ ꯌꯥꯎꯔꯒꯦ? ꯑꯕꯦꯅ, ꯑꯗꯨꯗ ꯑꯗꯨꯝ ꯉꯥꯡꯗꯨꯅ ꯂꯩꯔꯒꯦ ꯍꯥꯏꯔꯣ? ꯀꯥꯈꯠꯂꯣ ꯀꯥꯏꯅꯒ ꯍꯥꯏꯗꯤꯌꯦ꯫ ꯉꯥꯟꯊꯣꯏꯅ, ꯂꯥꯛꯑꯣ, ꯏꯃꯨꯡ ꯆꯪꯁꯦ꯫ ꯑꯅꯤꯗꯨꯁꯨ ꯏꯃꯨꯡꯗ ꯆꯪꯂꯛꯏ꯫ ꯁꯤꯟꯊꯣꯏꯕ ꯅꯣꯛꯐꯦꯠ ꯇꯧꯔꯒ, ꯑꯩꯈꯣꯏ ꯁꯣꯝ ꯂꯥꯛꯄꯤꯔꯦ꯫" ꯔꯣꯕꯥꯔꯠꯅ, "ꯑꯩꯈꯣꯏ ꯂꯥꯛꯆꯔꯤ꯫" ꯁꯤꯟꯊꯣꯏꯕꯅ, "ꯑꯅꯝ ꯀꯟꯕꯗꯤ ꯀꯩꯗ ꯍꯥꯏꯔꯨꯅꯤ, ꯅꯝꯗꯅ ꯍꯦꯛ ꯂꯧꯏꯗ꯫" ꯔꯣꯕꯥꯔꯠꯅ, "ꯂꯧꯗ꯭ꯔꯗꯤ ꯅꯪꯁꯨ ꯊꯣꯏ ꯍꯥꯛꯇꯛꯇ ꯑꯉꯥꯎꯕ ꯅꯠꯇ꯭ꯔꯣ ꯑꯣꯏꯔꯤꯗꯣ?" ꯁꯤꯟꯊꯣꯏꯕꯅ, "ꯌꯥꯔꯦ ꯌꯥꯔꯦ, ꯃꯈꯥ ꯁꯥꯡꯊꯔꯔꯣꯏꯁꯦ꯫" ꯔꯣꯕꯥꯔꯠꯅ ꯑꯃꯨꯛ, "ꯍꯧꯔꯛꯀꯅꯨ ꯑꯩꯉꯣꯟꯗ꯫" ꯉꯥꯟꯊꯣꯏ ꯆꯥ ꯄꯨꯊꯣꯔꯛꯇꯨꯅ ꯄꯤꯔꯔꯦ꯫ ꯁꯤꯟꯊꯣꯏꯕꯅ, "ꯕꯕꯥꯒꯤꯗꯤ?" ꯉꯥꯟꯊꯣꯏꯅ, "ꯄꯤꯔꯝꯃꯦ꯫" ꯑꯕꯦꯅ, "ꯂꯥꯛꯑꯣ, ꯁꯤꯗ ꯐꯝꯃꯨ ꯂꯥꯛꯑꯣ꯫" ꯉꯥꯟꯊꯣꯏꯁꯨ ꯑꯕꯦꯒꯤ ꯅꯥꯛꯇ ꯐꯝꯊꯔꯦ꯫ ꯉꯥꯟꯊꯣꯏꯅ, "ꯀꯥꯏ ꯆꯠꯂꯨꯔꯤꯅꯣ ꯅꯪꯕꯣ? ꯎꯗ ꯀꯨꯏꯔꯦꯅ ꯀꯣꯏꯔꯛꯏꯅꯦ꯫ ꯌꯨꯝꯗꯒ ꯆꯠꯇ꯭ꯔꯕꯣ ꯅꯪꯕꯣ?" "ꯆꯠꯂꯦ ꯉꯔꯥꯡ꯫" "ꯕꯕꯥꯗꯤ ꯀꯝꯗꯧꯍꯧꯔꯦ?" ꯑꯕꯦ ꯅꯨꯡꯉꯥꯏꯇꯅ, "ꯅꯪ ꯄꯥꯎ ꯇꯥꯗ꯭ꯔꯤꯕꯣ?" "ꯀꯩ ꯄꯥꯎꯅꯣ? ꯇꯥꯗꯦꯅ꯫" "ꯅꯣꯏꯒꯤ ꯏꯪꯈꯣꯜꯗꯣ꯫" ꯉꯥꯟꯊꯣꯏ ꯄꯥꯈꯠꯅ, "ꯀꯩꯗꯧꯔꯒꯦ ꯑꯩꯈꯣꯏ ꯏꯪꯈꯣꯜ?" "ꯅꯣꯏ ꯏꯃꯥꯅ ꯕꯕꯥ ꯈꯪꯗꯅ ꯌꯣꯟꯊꯣꯛꯂꯝꯃꯒ ꯑꯇꯣꯞꯄꯗ ꯑꯃꯨꯛ ꯃꯌꯨꯝ ꯄꯥꯟꯈ꯭ꯔꯦ꯫" "ꯕꯕꯥꯗꯤ?" "ꯕꯕꯥꯗꯣ ꯂꯩꯐꯝ ꯈꯪꯗꯗꯅ ꯑꯉꯥꯎꯕ ꯑꯃꯒꯨꯝ ꯆꯠꯇꯨꯅ ꯂꯩꯔꯦ꯫ ꯌꯨꯝꯗꯨꯁꯨ ꯃꯤꯅ ꯂꯩꯅꯔꯕꯅꯤꯅ꯫" "ꯕꯥꯆꯧꯍꯣꯏ ꯀꯔꯤꯝ ꯍꯥꯏꯗ꯭ꯔꯣ?" "ꯕꯥꯆꯧꯗꯤ ꯍꯟꯅꯒ ꯌꯦꯡꯗꯦꯗ, ꯃꯇꯝ ꯈꯔ ꯋꯥꯍꯟꯈꯤꯅꯤ, ꯑꯗꯨꯒ ꯅꯣꯏꯒ ꯂꯩꯅꯤꯅꯕꯨꯗꯤ ꯍꯥꯏꯕꯅꯦ꯫" ꯉꯥꯟꯊꯣꯏ ꯅꯨꯡꯉꯥꯏꯇꯅ, "ꯅꯍꯥꯟ ꯅꯣꯡꯃ ꯕꯕꯥꯗꯣ ꯑꯩ ꯎꯔꯝꯃꯦ, ꯑꯩꯈꯣꯏ ꯊꯣꯡꯒꯥꯜ ꯃꯄꯥꯗ꯫ ꯑꯩꯅ ꯕꯕꯥ ꯑꯣꯏꯔꯝꯅꯤꯗꯤ ꯊꯥꯖꯔꯨꯗꯦ꯫" ꯔꯣꯕꯥꯔꯠꯅ, "ꯌꯥꯈꯣꯗꯅ ꯅꯨꯄꯤꯅ ꯍꯥꯏꯕ ꯐꯖꯔꯩꯅꯦ ꯍꯧꯖꯤꯛꯇꯤ꯫ ꯑꯣꯏꯈꯣꯕ ꯑꯙꯥꯃꯣꯔꯥ꯫" ꯃꯈꯣꯏꯁꯨ ꯋꯥꯔꯤ ꯉꯥꯏꯍꯥꯛ ꯁꯥꯟꯅꯔꯒ ꯍꯟꯈ꯭ꯔꯦ꯫ ꯃꯇꯝ ꯈꯔꯒꯤ ꯃꯇꯨꯡ ꯑꯣꯀꯦꯟꯁꯨ ꯕꯤꯃꯣꯜ ꯍꯣꯏꯒ ꯄꯨꯟꯅ ꯂꯩꯔꯦ꯫ ꯉꯥꯟꯊꯣꯏꯁꯨ ꯊꯥ ꯂꯦꯞꯄꯦ꯫ ꯃꯈꯣꯏꯒꯤ ꯏꯃꯨꯡꯗꯤ ꯑꯌꯦꯠ ꯑꯄꯟ ꯌꯥꯎꯗꯅ ꯏꯪꯅ ꯆꯤꯛꯅ ꯂꯩꯔꯦ꯫ ꯔꯥꯅꯤꯅ, "ꯍꯥꯏ ꯁꯥꯟꯇꯤ, ꯇꯥꯕ꯭ꯔꯣ ꯅꯪꯕꯣ?" ꯁꯥꯟꯇꯤ ꯏꯃꯨꯡꯒꯤ ꯊꯕꯛ ꯏꯪꯈꯥꯡ ꯃꯇꯦꯡ ꯄꯥꯡꯅꯅꯕ ꯊꯝꯕꯅꯤ꯫ ꯃꯥꯒ ꯊꯥꯔꯒ ꯄꯨꯟꯅ ꯃꯈꯣꯏ ꯑꯍꯨꯝ ꯂꯩꯕꯅꯤ꯫ ꯁꯥꯟꯇꯤꯅ, "ꯀꯩ ꯍꯥꯏꯒꯦ ꯏꯆꯦ?" ꯔꯥꯅꯤꯅ, "ꯑꯩꯈꯣꯏ ꯑꯅꯤꯅꯦ ꯕꯖꯥꯔꯗ ꯑꯃꯨꯛꯇ ꯆꯠꯂꯨꯁꯤ꯫" "ꯀꯔꯤ ꯂꯩꯔꯨꯁꯤ ꯍꯥꯏꯔꯤꯅꯣ ꯏꯆꯦ? ꯏꯃꯨꯡꯒꯤ ꯑꯋꯥꯠ ꯑꯄꯥꯗꯤ ꯏꯕꯨꯡꯉꯣ ꯇꯣꯝꯕꯤꯅ ꯂꯩꯗꯅ ꯂꯣꯏꯅ ꯂꯩꯔꯁꯤꯗꯤ꯫" "ꯑꯗꯨ ꯑꯃꯇ ꯅꯠꯇꯦꯅꯦꯍꯦ, ꯏꯃꯧꯁꯦ ꯊꯥ ꯁꯨꯖꯤꯜꯂꯛꯀꯗꯧꯔꯦ, ꯅꯣꯏꯕꯨ ꯑꯃꯠꯇ ꯈꯪꯗ꯭ꯔꯕꯣ ꯍꯥꯏꯕꯅꯤ꯫" "ꯏꯆꯦꯁꯦ ꯍꯟꯗꯛ ꯃꯔꯛꯁꯤ ꯋꯥꯈꯜ ꯌꯥꯝ ꯅꯨꯡꯉꯥꯏꯕ ꯃꯥꯜꯂꯤꯗ꯫" ꯔꯥꯅꯤ ꯅꯣꯛꯂꯒ, "ꯅꯨꯡꯉꯥꯏꯇ꯭ꯔꯗꯤ ꯀꯩꯅꯣꯅꯦꯍꯦ, ꯏꯁꯨ ꯎꯗꯧꯔꯕꯅꯦ꯫" ꯏꯃꯨꯡꯗ ꯂꯩꯔꯤꯕ ꯃꯤ ꯄꯨꯝꯅꯃꯛ ꯂꯣꯏꯅ ꯍꯔꯥꯎꯅꯩ꯫ ꯑꯁꯨꯝꯅ ꯁꯨꯝ ꯍꯧꯈꯤꯗꯨꯅ ꯉꯥꯟꯊꯣꯏ ꯑꯁꯣꯏ ꯑꯉꯥꯝ ꯌꯥꯎꯗꯅ ꯃꯆꯥꯅꯨꯄꯥ ꯑꯃ ꯐꯪꯖꯔꯦ꯫ ꯃꯈꯣꯏꯒꯤ ꯏꯃꯨꯡ ꯍꯔꯥꯎꯕꯒꯤ ꯃꯊꯛꯇ ꯑꯃꯨꯛꯀ ꯍꯦꯟꯅ ꯍꯔꯥꯎꯖꯩ꯫ ꯏꯄꯥꯟ ꯊꯥꯕꯗ ꯏꯁꯩ ꯇꯧꯗꯨꯅ, ꯆꯥꯛꯎꯝꯕꯗ ꯂꯤꯂꯥ ꯇꯧꯗꯨꯅ ꯍꯔꯥꯎ ꯇꯌꯥꯝꯅ ꯇꯧꯔꯤ꯫ ꯑꯥꯐꯇꯔ 3 ꯌꯔꯁ, ꯔꯥꯅꯤꯅ, "ꯁꯅꯥ, ꯇꯥꯕ꯭ꯔꯣ ꯅꯪꯕꯣ?" ꯉꯥꯟꯊꯣꯏꯕ ꯆꯦꯟꯊꯣꯔꯛꯇꯨꯅ, "ꯕꯣꯕꯣꯛ, ꯕꯣꯕꯣꯛ, ꯑꯩ ꯀꯧꯕ꯭ꯔꯣ?" "ꯀꯧꯏ, ꯏꯁꯨ ꯁꯅꯥ ꯕꯣꯕꯣꯛꯅ ꯀꯧꯕꯁꯦ ꯇꯥꯕ꯭ꯔꯣ?" "ꯇꯥꯕꯨꯗꯤ ꯇꯥꯏꯕꯀꯣ, ꯑꯗꯣ ꯄꯄꯥꯒꯤ ꯃꯅꯥꯛꯇ ꯐꯣꯟ ꯌꯦꯡꯂꯨꯕ꯫" "ꯑꯉꯥꯡꯅ ꯐꯣꯟ ꯌꯦꯡꯕ ꯌꯥꯗꯦꯀꯣ, ꯐꯠꯇꯦ꯫" "ꯌꯦꯡꯉꯣꯏꯌꯦ꯫ ꯑꯗꯣ ꯕꯣꯕꯣꯛ, ꯄꯄꯥꯅꯗꯤ ꯌꯥꯗꯦ꯫ ꯑꯩꯅ ꯅꯤꯡꯉꯥꯏ ꯇꯧꯔꯒꯅꯦ ꯄꯄꯥꯒ ꯌꯦꯡꯂꯤꯅꯦ꯫" "ꯍꯌꯦꯡꯈꯩꯗꯤꯅꯦ ꯅꯤꯡꯉꯥꯏ ꯇꯧꯕ ꯌꯥꯗ꯭ꯔꯦꯀꯣ꯫" "ꯇꯧꯔꯔꯣꯏ꯫ ꯑꯗꯣ ꯕꯣꯕꯣꯛ, ꯑꯩ ꯁ꯭ꯀꯨꯜꯗ ꯄꯨꯅꯕ ꯑꯆꯥꯄꯣꯠ ꯂꯩꯔꯨꯖꯦ꯫" "ꯄꯨꯄꯨꯅ ꯂꯩꯔꯛꯑꯅꯤꯌꯦ ꯋꯥꯀꯤꯡ ꯍꯜꯂꯛꯄꯗ꯫ ꯑꯗꯣ ꯍꯧꯖꯤꯛꯇꯤꯅꯦ ꯃꯃꯥꯅ ꯆꯥ ꯄꯨꯔꯛꯑꯅꯤ, ꯊꯛꯇꯣꯛꯂꯒꯅꯦ ꯂꯥꯏꯔꯤꯛ ꯄꯥꯅꯕ꯫" ꯉꯥꯟꯊꯣꯏꯁꯨ ꯃꯆꯥ ꯁ꯭ꯀꯨꯜ ꯆꯠꯅꯕ ꯂꯣꯏꯁꯤꯟꯕꯤꯗꯨꯅ ꯊꯤꯟꯕ ꯊꯣꯛꯂꯛꯏ꯫ ꯉꯥꯟꯊꯣꯏꯕꯅ, "ꯃꯃꯥ, ꯃꯃꯥ, ꯑꯩꯈꯣꯏ ꯁ꯭ꯀꯨꯜꯗꯅꯦ ꯑꯩꯒꯤ ꯃꯥꯏꯗ ꯃꯣꯏꯅ ꯈꯨꯖꯤꯅ ꯁꯤꯛꯂꯤꯕ꯫ ꯚꯦꯟ ꯃꯅꯨꯡꯗꯁꯨꯅꯦ ꯆꯦꯆꯦ ꯑꯃꯅꯅꯦ ꯑꯩꯁꯦ ꯄꯝꯕꯤꯔꯒꯅꯦ ꯑꯆꯥꯄꯣꯠ ꯂꯩꯕꯤꯔꯤꯕ꯫" ꯃꯆꯥꯒꯤ ꯅꯨꯡꯁꯤꯕ ꯋꯥꯍꯩꯗꯨꯅ ꯉꯥꯟꯊꯣꯏ ꯃꯣꯃꯣꯟ ꯅꯣꯛꯂꯤ꯫ ꯉꯥꯏꯍꯥꯛ ꯂꯩꯔꯒ ꯚꯦꯟꯁꯨ ꯂꯥꯛꯑꯦ꯫ ꯍꯦꯛ ꯈꯥꯝꯕꯒ ꯈꯔ ꯆꯥꯎꯕ ꯅꯨꯄꯤ ꯃꯆꯥ ꯑꯅꯤ ꯀꯨꯝꯊꯔꯛꯏ꯫ "ꯉꯥꯟꯊꯣꯏꯕ, ꯂꯥꯛꯑꯣ, ꯆꯦꯆꯦ ꯄꯝꯒꯦ꯫" ꯅꯨꯄꯤ ꯃꯆꯥ ꯑꯃꯅ ꯑꯆꯥꯄꯣꯠ ꯄꯤꯔꯦ꯫ ꯉꯥꯟꯊꯣꯏꯕ ꯃꯃꯥꯗ ꯑꯣꯟꯁꯤꯜꯂꯒ, "ꯃꯃꯥ, ꯕꯕꯥꯏ꯫" ꯉꯥꯟꯊꯣꯏꯁꯨ ꯃꯆꯥꯗ ꯕꯕꯥꯏ ꯇꯧꯔꯤ꯫ ꯑꯗꯨꯒ ꯌꯨꯝꯗ ꯆꯪꯂꯛꯏ꯫ ꯁꯤꯟꯊꯣꯏꯕꯅ, "ꯑꯉꯥꯡ ꯆꯠꯈ꯭ꯔꯕꯣ?" "ꯆꯠꯈ꯭ꯔꯦ꯫" ꯏꯆꯥꯒꯤ ꯁꯦꯕꯥ ꯂꯣꯏꯔꯗꯤ ꯑꯩꯒꯤ ꯑꯃꯨꯛ ꯇꯧꯔꯣꯗꯅ꯫ ꯗꯗꯥꯕꯨ ꯊꯕꯛ ꯆꯠꯂꯣꯏ ꯍꯥꯏꯗꯥꯏꯅꯦ? ꯆꯠꯇ ꯌꯥꯗ꯭ꯔꯦ, ꯏꯃꯥꯟꯅꯕ ꯑꯃ ꯆꯦꯛ ꯂꯧꯋꯦ ꯍꯥꯏ꯫ ꯑꯗꯨꯒꯤ ꯑꯩ ꯌꯥꯎꯗ꯭ꯔꯗꯤ ꯁꯦꯟꯗꯣ ꯌꯥꯔꯔꯣꯏꯗꯕ꯫ ꯉꯥꯟꯊꯣꯏꯅ ꯁꯤꯟꯊꯣꯏꯕꯒꯤ ꯆꯥꯛ ꯅꯤꯡꯊꯤꯅ ꯁꯦꯝꯕꯤꯗꯨꯅ ꯄꯤꯖꯔꯦ꯫ ꯆꯥꯛ ꯆꯥꯅ ꯆꯥꯅ, ꯅꯤꯉꯣꯜ ꯆꯥꯛꯀꯧꯕꯁꯦ ꯍꯌꯦꯡꯗ ꯉꯥꯏꯔꯦ, ꯅꯪ ꯀꯩꯀꯩ ꯂꯩꯔꯒꯦ? ꯀꯩꯝ ꯂꯩꯗꯦꯗ, ꯏꯃꯥꯅ ꯂꯩꯔꯛꯑꯒꯦ ꯍꯥꯏꯌꯦ꯫ ꯃꯤꯗꯤ ꯃꯅꯦꯝꯕꯣꯛꯅꯒ ꯌꯥꯝ ꯂꯨ ꯇꯧꯏꯀꯣ꯫ ꯁꯨꯝ ꯉꯥꯡ ꯂꯩ, ꯀꯣꯛ ꯆꯥꯔꯣ꯫ ꯊꯦꯡꯗ꯭ꯔꯤꯕ꯭ꯔꯥ ꯊꯕꯛꯇꯨꯕꯣ? ꯆꯠꯅꯤꯡꯗ꯭ꯔꯦꯗ ꯑꯩꯗꯤ꯫ ꯉꯥꯟꯊꯣꯏ ꯇꯞꯅ ꯆꯤꯌꯥꯔꯗꯨꯗ ꯐꯝꯃꯤ꯫ ꯗꯗꯥ꯫ ꯀꯩꯗꯧꯔꯒꯦ? ꯂꯛꯁꯃꯤꯒꯤ ꯀꯦꯁꯇꯨꯕꯨ ꯀꯃꯥꯏꯅ ꯇꯧꯈ꯭ꯔꯒꯦ? ꯃꯆꯥꯅ ꯇꯧꯕ ꯊꯕꯛꯅꯤ, ꯃꯔꯥꯜ ꯑꯗꯨꯝ ꯐꯪꯕ ꯇꯥꯕ꯫ ꯌꯥꯔꯦꯁꯦ, ꯃꯥꯒꯤ ꯋꯥ ꯇꯣꯛꯁꯦ꯫ ꯔꯥꯅꯤ ꯆꯪꯂꯛꯇꯨꯅ, "ꯊꯣꯏ, ꯏꯁꯨꯗꯨꯕꯨ ꯁ꯭ꯀꯨꯜ ꯆꯠꯈ꯭ꯔꯕ꯭ꯔꯣ?" ꯉꯥꯟꯊꯣꯏꯅ, "ꯍꯣꯏ ꯏꯃꯥ, ꯆꯠꯈ꯭ꯔꯦ꯫" ꯔꯥꯅꯤꯅ, "ꯐꯔꯦ, ꯐꯔꯦ꯫" ꯄꯨꯡ 1 ꯇꯥꯔꯛꯄ ꯑꯗꯨꯋꯥꯏꯗ ꯉꯥꯟꯊꯣꯏꯕ ꯍꯜꯂꯛꯏ꯫ ꯍꯦꯛ ꯍꯜꯂꯛꯄꯒ ꯃꯄꯥꯒꯤ ꯃꯅꯥꯛꯇ ꯆꯪꯂꯒ, "ꯄꯄꯥ, ꯄꯄꯥ!" ꯁꯤꯟꯊꯣꯏꯕ ꯅꯣꯛꯂꯒ ꯃꯆꯥꯕꯨ ꯄꯝꯃꯤ꯫ "ꯏꯆꯥ ꯀꯩ ꯆꯥꯅꯤꯡꯒꯦ?" ꯉꯥꯟꯊꯣꯏꯕꯅ, "ꯆꯥꯅꯤꯡꯗꯦ ꯑꯝꯇ꯫" "ꯀꯔꯤꯒꯤ? ꯕꯣꯕꯣꯛꯅꯅꯦ ꯏꯆꯥꯒꯤ ꯆꯥꯅꯕ ꯃꯌꯥꯝ ꯑꯃ ꯊꯝꯃꯤꯕꯅꯦ꯫ ꯄꯨꯄꯨꯅꯁꯨ ꯁꯪꯒꯣꯝ ꯂꯩꯔꯛꯄꯅꯦ ꯏꯆꯥꯒꯤ꯫" ꯉꯥꯟꯊꯣꯏꯕ ꯍꯔꯥꯎꯅ, "ꯄꯄꯥ, ꯑꯩ ꯃꯈꯥꯗ ꯀꯨꯝꯒꯦꯁꯦ, ꯑꯩ ꯊꯝꯃꯣꯕ꯫" ꯉꯥꯟꯊꯣꯏꯕ ꯃꯄꯥꯅ ꯍꯦꯛ ꯊꯝꯕꯒ ꯃꯈꯥꯗ ꯆꯦꯟꯊꯈꯤ꯫ ꯉꯥꯟꯊꯣꯏꯅ, "ꯁꯅꯥ, ꯇꯞꯅ ꯀꯨꯝꯃꯨ ꯇꯨꯅꯤꯀꯣ꯫" ꯁꯤꯟꯊꯣꯏꯕꯅ, "ꯀꯥꯟꯗꯦꯁꯦ, ꯏꯆꯥ ꯆꯠꯈ꯭ꯔꯤꯀꯥꯟꯁꯤꯗ ꯃꯃꯥꯒ ꯑꯝꯇ ꯔꯣꯃꯥꯟꯁ ꯇꯧꯒꯦꯁꯦ꯫" "ꯃꯇꯥꯡ ꯌꯥꯝ ꯆꯥꯗꯦ, ꯏꯆꯥ ꯄꯥꯈꯪ ꯐꯥꯔꯀꯥꯟꯁꯤꯗ꯫" "ꯑꯦ, ꯏꯆꯥꯁꯦ ꯑꯃꯅ ꯌꯥꯔꯗ꯭ꯔꯣ ꯍꯥꯏꯁꯦ? ꯑꯩꯗꯤ ꯑꯅꯤ ꯑꯍꯨꯝ ꯄꯣꯛꯀꯦ ꯈꯜꯂꯤꯕꯅꯤ꯫ ꯏꯆꯤꯟ ꯏꯅꯥꯎ ꯌꯥꯝꯗꯕꯁꯦ ꯋꯥ ꯇꯥꯅꯐꯝ ꯂꯩꯇꯦ꯫" "ꯄꯣꯍꯧꯔꯣ ꯗꯗꯥꯅ, ꯃꯅꯤꯡꯒꯗꯣ ꯀꯨꯝꯍꯧꯔꯣ꯫ ꯌꯦꯡꯕ ꯑꯗꯨꯝ ꯅꯨꯡꯉꯥꯏꯅꯤꯅꯦ꯫" ꯑꯁꯤ ꯍꯥꯏꯔꯒ ꯀꯨꯝꯈ꯭ꯔꯦ꯫ ꯁꯤꯟꯊꯣꯏꯕꯅ, "ꯀꯌꯥꯗꯅꯣ ꯌꯦꯡꯉꯨꯅꯦꯁꯦ꯫" "ꯃꯈꯥꯗꯅꯤ꯫" ꯁꯤꯟꯊꯣꯏꯕꯅ, "ꯕꯣꯕꯣꯛ, ꯑꯩꯈꯣꯏ ꯁ꯭ꯀꯨꯜꯗꯅꯦ ꯆꯦꯆꯦ ꯃꯌꯥꯝꯅ ꯑꯩꯒꯤ ꯃꯤꯡꯁꯦ ꯌꯥꯝ ꯅꯨꯡꯁꯤ, ꯌꯥꯝ ꯐꯖꯩ ꯍꯥꯏꯕ꯫" ꯔꯥꯅꯤ ꯅꯣꯛꯂꯒ, "ꯏꯁꯨꯗꯤ ꯁꯅꯥꯅꯤ꯫ ꯏꯁꯨꯒꯤ ꯃꯤꯡꯗꯤꯅꯦ, ꯄꯨꯄꯨꯅꯅꯦ, ꯕꯕꯥꯒ ꯃꯃꯥꯒꯒꯤ ꯃꯤꯡ ꯂꯧꯔꯒ ꯅꯨꯡꯁꯤꯅ ꯉꯥꯟꯊꯣꯏꯕ ꯍꯥꯏꯅ ꯊꯣꯜꯂꯤꯕ꯫ ꯑꯗꯨꯅꯅꯦ ꯃꯌꯥꯝꯅ ꯐꯖꯩ ꯐꯖꯩ ꯍꯥꯏꯔꯤꯗꯣ꯫" ꯉꯁꯤꯗꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯅꯤ꯫ ꯉꯥꯟꯊꯣꯏꯕ ꯌꯥꯝ ꯍꯔꯥꯎꯅ, "ꯕꯣꯕꯣꯛ, ꯇꯨ, ꯑꯩ ꯐꯖꯕ꯭ꯔꯥ?" ꯔꯥꯅꯤꯅ, "ꯐꯖꯩ, ꯏꯁꯨꯅ ꯏꯍꯦꯟ ꯍꯦꯜꯂꯤꯗ꯫" ꯀꯨꯟꯖꯣꯅ, "ꯀꯅꯥꯅ ꯂꯩꯕꯤꯔꯤꯅꯣꯅꯦ?" ꯉꯥꯟꯊꯣꯏꯕ ꯀꯨꯟꯖꯣꯒꯤ ꯃꯅꯥꯛꯇ ꯆꯦꯟꯁꯤꯜꯂꯒ, "ꯄꯨꯄꯨ, ꯄꯄꯥꯅ ꯂꯩꯔꯤꯕ꯫" ꯉꯥꯟꯊꯣꯏ ꯍꯣꯏꯁꯨ ꯊꯣꯛꯂꯛꯇꯨꯅ ꯆꯠꯈ꯭ꯔꯦ꯫ ꯃꯄꯥꯝ ꯌꯧꯕꯒ ꯉꯥꯟꯊꯣꯏꯕ ꯆꯦꯟꯁꯤꯟꯗꯨꯅ, "ꯃꯥꯃꯣ, ꯃꯥꯃꯣ!" ꯖꯦꯝꯁ ꯊꯣꯛꯂꯛꯇꯨꯅ, "ꯑꯌꯥ, ꯑꯩꯈꯣꯏ ꯉꯥꯟꯊꯣꯏꯕ ꯌꯥꯝ ꯆꯥꯎꯔꯦ꯫" ꯑꯣꯀꯦꯅ, "ꯂꯥꯛꯑꯣ, ꯂꯥꯛꯑꯣ꯫" ꯕꯤꯃꯣꯜꯁꯨ ꯊꯣꯛꯂꯛꯏ꯫ "ꯂꯥꯛꯑꯣ, ꯆꯥꯛ ꯂꯣꯏꯔꯕꯅꯤ, ꯅꯃꯥ ꯆꯧꯕꯤꯅ꯫" ꯁꯤꯟꯊꯣꯏꯕꯅ, "ꯑꯗꯨꯗꯤ ꯕꯕꯥ, ꯑꯩ ꯑꯃꯨꯛ ꯆꯠꯂꯨꯈꯤꯒꯦ꯫" ꯑꯣꯀꯦꯅ, "ꯅꯪꯁꯨ ꯆꯥꯛ ꯆꯥꯔꯒ ꯍꯜꯂꯣꯗꯅ ꯄꯨꯂꯞ꯫" ꯁꯤꯟꯊꯣꯏꯕ ꯅꯣꯛꯂꯒ, "ꯕꯕꯥ, ꯄꯤꯕꯥ ꯆꯥꯛꯀꯧꯕꯗ ꯑꯣꯏꯅ ꯂꯥꯛꯑꯒꯦ꯫ ꯉꯁꯤꯒꯤꯗꯤ ꯅꯤꯉꯣꯜ ꯆꯥꯛꯀꯧꯕꯅꯦ, ꯅꯨꯡꯉꯥꯏꯇ꯭ꯔꯦ꯫" ꯕꯤꯃꯣꯜꯅ, "ꯐꯔꯦ, ꯐꯔꯦ, ꯅꯣꯡꯃ ꯆꯥꯕ ꯍꯥꯏꯗꯨꯅꯤ꯫" ꯉꯥꯟꯊꯣꯏꯕꯅ, "ꯄꯄꯥ, ꯕꯕꯥꯏ꯫" ꯁꯤꯟꯊꯣꯏꯕꯁꯨ ꯃꯆꯥꯗ ꯃꯈꯨꯠ ꯍꯥꯏꯔꯝꯂꯒ ꯊꯣꯛꯈ꯭ꯔꯦ꯫ ꯃꯍꯩ ꯃꯍꯩ ꯆꯥꯛ ꯏꯁꯤꯡ ꯆꯥꯅꯕ ꯂꯣꯏꯔꯗꯨꯅ ꯉꯝꯖꯕ ꯈꯨꯗꯣꯜ ꯈꯔ ꯃꯆꯦꯒꯤꯅꯤ ꯍꯥꯏꯗꯨꯅ ꯇꯝꯂꯦ꯫ ꯂꯣꯏꯔꯕ ꯇꯨꯡꯗ ꯉꯥꯟꯊꯣꯏ ꯍꯣꯏꯁꯨ ꯍꯟꯈ꯭ꯔꯦ꯫ ꯅꯨꯃꯤꯗꯥꯡꯅꯤ꯫ ꯐꯃꯨꯡꯗ ꯉꯥꯟꯊꯣꯏꯕ ꯃꯃꯥ ꯃꯄꯥ ꯑꯅꯤꯒꯤ ꯃꯌꯥꯏꯗ ꯐꯝꯂꯒ ꯉꯁꯥꯏ ꯄꯤꯔꯛꯄ ꯄꯩꯁꯥꯁꯤꯡꯗꯨ ꯊꯤꯔꯤ꯫ ꯁꯤꯟꯊꯣꯏꯕꯅ, "ꯏꯆꯥꯒꯤ ꯄꯩꯁꯥꯗꯨꯕꯨ ꯀꯌꯥ ꯁꯨꯔꯒꯦꯅꯦ?" ꯉꯥꯟꯊꯣꯏꯕꯅ, "ꯄꯄꯥ, 7 ꯁꯨꯔꯦ꯫" "ꯀꯗꯥꯏ, ꯀꯗꯥꯏ? ꯄꯄꯥ ꯌꯦꯡꯒꯦ꯫" "ꯇꯨ, ꯁꯤꯗꯅꯦ 100 ꯌꯦꯛꯄꯁꯨ ꯌꯥꯎꯋꯦ, 500 ꯌꯦꯛꯄꯁꯨ ꯌꯥꯎꯋꯦ꯫" ꯉꯥꯟꯊꯣꯏꯅ, "ꯀꯗꯥꯏ? ꯃꯃꯥ ꯊꯝꯖꯤꯟꯕꯤꯒꯦ꯫ ꯏꯆꯥꯅ ꯍꯌꯦꯡꯋꯥꯏ ꯆꯥꯎꯔꯒ ꯑꯣꯏꯗꯣꯏꯅꯦ꯫" ꯄꯩꯁꯥꯗꯨ ꯃꯃꯥꯗ ꯄꯤꯔꯒ ꯉꯥꯟꯊꯣꯏꯕ ꯂꯣꯡꯅ ꯍꯤꯞꯊꯩ꯫ "ꯄꯄꯥ꯫" ꯍꯥꯎꯅꯦ, ꯀꯩ ꯍꯥꯏꯒꯦ?" "ꯃꯃꯥ꯫" "ꯀꯩꯗꯧꯔꯒꯦ ꯏꯆꯥꯕꯣ?" "ꯈꯨꯠ ꯄꯤꯔꯛꯑꯣ꯫" ꯃꯆꯥꯗ ꯈꯨꯠꯁꯤꯡꯗꯨ ꯄꯤꯔꯒ, "ꯀꯩꯗꯧꯗꯣꯏꯕ?" ꯉꯥꯟꯊꯣꯏꯕ ꯃꯃꯥꯒ ꯃꯄꯥꯒꯒꯤ ꯃꯈꯨꯠꯇꯨ ꯅꯥꯝꯃ ꯅꯥꯝꯃ ꯄꯥꯏꯔꯒ ꯁꯥꯟꯅꯩ꯫ ꯑꯗꯨꯒ ꯇꯞꯅ, "ꯃꯃꯥ, ꯄꯄꯥ, ꯅꯣꯏ ꯑꯅꯤ ꯆꯪꯁꯤꯜꯂꯛꯑꯣ, ꯀꯩꯅꯣꯝꯃ ꯍꯥꯏꯕꯤꯒꯦ꯫" "ꯀꯩꯅꯣ ꯍꯥꯏꯌꯨꯅꯦ?" ꯉꯥꯟꯊꯣꯏꯕ ꯃꯃꯥꯒ ꯃꯄꯥꯒꯒꯤ ꯈꯖꯥꯏꯗ ꯅꯨꯡꯁꯤꯅ ꯆꯨꯞꯂꯒ, "ꯃꯃꯥ, I love you. Papa, I love you." ꯑꯁꯤ ꯍꯥꯏꯔꯒ ꯐꯩꯖꯨꯞꯇꯨꯅ ꯃꯃꯥꯏꯗ ꯎꯞꯁꯤꯜꯂꯤ꯫ ꯁꯤꯟꯊꯣꯏꯕꯒ ꯉꯥꯟꯊꯣꯏꯒꯁꯨ ꯃꯆꯥꯕꯨ ꯅꯨꯡꯁꯤꯅ ꯀꯣꯟꯕꯤꯈ꯭ꯔꯦ꯫ ꯃꯇꯥꯡ ꯑꯁꯤꯗ ꯑꯁꯨꯝꯅ ꯂꯦꯜꯂꯗꯔꯥ ꯍꯥꯏꯔꯤꯕ ꯋꯥꯔꯤ ꯑꯁꯤ ꯂꯣꯏꯁꯤꯟꯖꯔꯦ꯫ ꯃꯊꯪ ꯑꯃꯨꯛ ꯑꯅꯧꯕ ꯋꯥꯔꯤ ꯑꯃ ꯄꯨꯗꯨꯅ ꯂꯥꯛꯆꯒꯦ꯫ ꯉꯥꯏꯕꯤꯔꯝꯃꯣ꯫